ꯃꯌꯥꯝ, ꯉꯁꯤꯁꯦ ꯅꯦꯠꯁꯦ ꯌꯥꯝ ꯅꯨꯡꯉꯥꯏꯇ꯭ꯔꯦ ꯅꯠꯇ꯭ꯔꯥ? ꯑꯗꯣ ꯌꯨꯇ꯭ꯌꯨꯕꯀꯤ ꯁꯤꯒꯤ ꯂꯥꯏꯚꯁꯤꯗ ꯈꯤꯇꯪ ꯂꯥꯏꯠ ꯑꯣꯏꯕ꯭ꯔꯥ ꯌꯦꯡꯒꯦ꯫ ꯑꯗꯣ ꯁꯤꯗ ꯌꯥꯔꯒꯗꯤ ꯁꯤꯗ ꯁꯨꯝ ꯇꯧꯃꯤꯟꯅꯅꯕꯀꯣ꯫ ꯑꯗꯣ ꯑꯩꯈꯣꯏ ꯀꯩꯅꯣꯁꯦ, ꯑꯩꯈꯣꯏꯅ ꯁꯤꯗ ꯕꯦꯁꯤꯛ ꯇꯨ ꯑꯦꯗꯚꯥꯟꯁ ꯀꯣꯔꯁ ꯀꯣ, ꯉꯁꯤꯐꯥꯎꯗ ꯇꯧꯔꯛꯄꯁꯤꯗ ꯐꯥꯔꯁꯇ ꯑꯩꯈꯣꯏ ꯕꯦꯁꯤꯛ ꯑꯣꯐ ꯁ꯭ꯇꯣꯛ ꯃꯥꯔꯀꯦꯠꯀꯤ ꯕꯦꯁꯤꯛꯁꯦ ꯌꯦꯡꯃꯤꯟꯅꯔꯦ꯫ ꯐꯟꯗꯥꯃꯦꯟꯇꯦꯜ ꯑꯦꯅꯥꯂꯥꯏꯁꯤꯁ ꯀꯔꯤꯅꯣ ꯆꯥꯎꯔꯥꯛꯄ ꯑꯃ ꯌꯦꯡꯃꯤꯟꯅꯔꯦ꯫ ꯈꯔ ꯗꯤꯞꯂꯤ ꯑꯩ ꯁꯤ ꯗꯤꯇꯦꯜ ꯍꯥꯏꯒꯅꯤꯀꯣ꯫ ꯑꯗꯨꯒ ꯏꯀ꯭ꯋꯤꯇꯤ ꯃꯥꯔꯀꯦꯠ, ꯏꯀ꯭ꯋꯤꯇꯤꯗ ꯑꯩꯈꯣꯏꯅ ꯀꯃꯥꯏꯅ ꯇ꯭ꯔꯦꯗ ꯇꯧꯒꯅꯤ ꯍꯥꯏꯕꯁꯤꯁꯨ ꯑꯩꯈꯣꯏ ꯌꯦꯡꯃꯤꯟꯅꯔꯦ ꯀꯣ꯫ ꯇꯥꯏꯞ ꯑꯣꯐ ꯇ꯭ꯔꯦꯗꯤꯡ, ꯇ꯭ꯔꯦꯗꯔꯁ ꯀꯣ, ꯁꯤꯌꯔꯁ, ꯁꯤꯌꯔ ꯍꯣꯜꯗꯔ, ꯃꯊꯪ ꯃꯊꯪ ꯂꯥꯛꯄꯗ ꯉꯔꯥꯡ ꯑꯩꯈꯣꯏ ꯁ꯭ꯇꯣꯛ ꯗꯤꯕꯤꯗꯦꯟꯁꯤꯐꯥꯎꯗꯤ ꯑꯩꯈꯣꯏ ꯉꯔꯥꯡ ꯌꯦꯡꯃꯤꯟꯅꯈ꯭ꯔꯦ ꯅꯠꯇ꯭ꯔꯥ? ꯑꯗꯨꯒ ꯅꯦꯛꯁꯇ ꯁꯤꯒꯤ ꯃꯈꯥ ꯇꯥꯕꯗ ꯑꯩꯈꯣꯏꯅ ꯍꯧꯖꯤꯛ ꯂꯥꯛꯀꯗꯧꯔꯤꯁꯦ IPO ꯀꯣ꯫ IPOꯁꯦ ꯀꯔꯤꯅꯣ ꯌꯦꯡꯃꯤꯟꯅꯁꯤ, ꯏꯅꯤꯁꯤꯌꯦꯜ ꯄꯕ꯭ꯂꯤꯛ ꯑꯣꯐꯔꯤꯡꯁꯦꯀꯣ꯫ ꯑꯗꯨꯒ ꯅꯤꯐꯇꯤ ꯑꯦꯟ ꯕꯦꯡꯛ ꯅꯤꯐꯇꯤꯒꯤ ꯑꯣꯚꯔꯚ꯭ꯌꯨ ꯍꯥꯏꯁꯦ ꯀꯩ ꯀꯩꯅꯣ ꯌꯦꯡꯃꯤꯟꯅꯁꯤ꯫ ꯋꯥꯆ ꯂꯤꯁꯀꯤ ꯁꯦꯠꯑꯞ, ꯑꯥꯏꯗꯦꯟꯇꯤꯐꯥꯏꯡ ꯇ꯭ꯔꯦꯟ ꯀꯣ, ꯇ꯭ꯔꯦꯟ ꯑꯃ ꯑꯩꯈꯣꯏꯅ ꯀꯃꯥꯏꯅ ꯑꯥꯏꯗꯦꯟꯇꯤꯐꯥꯏ ꯇꯧꯗꯣꯏꯅꯣ ꯀꯣ꯫ ꯑꯗꯩ ꯄꯣꯖꯤꯁꯟꯁ ꯚꯔꯁꯦꯁ ꯍꯣꯜꯗꯤꯡ ꯀꯣ, ꯏꯝꯄꯣꯔꯇꯦꯟꯁ ꯑꯣꯐ ꯕꯥꯁꯀꯦꯠ꯫ ꯁ꯭ꯋꯥꯏꯐꯥꯎꯁꯤ ꯉꯁꯤ ꯑꯩꯈꯣꯏ ꯌꯦꯡꯃꯤꯟꯅꯁꯤ ꯀꯣ꯫ ꯑꯗꯣ ꯑꯩꯈꯣꯏ ꯐꯥꯔꯁꯇ ꯑꯩꯈꯣꯏꯅ ꯌꯦꯡꯕ ꯌꯥꯏꯁꯦ ꯉꯁꯥꯏꯒꯤ IPO ꯀꯣ꯫ IPOꯁꯦ ꯑꯩꯈꯣꯏꯅ ꯏꯅꯤꯁꯤꯌꯦꯜ ꯄꯕ꯭ꯂꯤꯛ ꯑꯣꯐꯔꯤꯡ ꯍꯥꯏꯔꯦ ꯀꯣ꯫ ꯏꯅꯤꯁꯤꯌꯦꯜ ꯄꯕ꯭ꯂꯤꯛ ꯑꯣꯐꯔꯤꯡ, IPO ꯍꯥꯏꯁꯦ ꯀꯩꯝꯇ ꯅꯠꯇꯦꯀꯣ, ꯑꯩꯈꯣꯏꯒꯤ ꯀꯝꯄꯅꯤ ꯑꯃꯒꯤ ꯏꯍꯥꯟ ꯍꯥꯟꯅ ꯀꯣ, ꯏꯍꯥꯟ ꯍꯥꯟꯅ ꯃꯥꯒꯤ ꯁꯤꯌꯔꯁꯦ ꯐꯥꯔꯁ ꯇꯥꯏꯝ ꯑꯣꯏꯅ ꯑꯩꯈꯣꯏꯒꯤ ꯃꯥꯔꯀꯦꯠꯇ ꯂꯣꯟꯆ ꯇꯧꯔꯛꯄꯁꯦ ꯀꯣ, ꯁꯤ ꯑꯩꯈꯣꯏꯅ IPO ꯍꯥꯏꯔꯒ ꯈꯪꯅꯩ꯫ IPO ꯍꯥꯏꯔꯒ ꯈꯪꯅꯩ꯫ ꯍꯥꯏꯔꯤꯕ IPO ꯍꯥꯏꯔꯒ ꯈꯪꯅꯔꯤꯕ ꯀꯝꯄꯅꯤ ꯑꯃꯒꯤ ꯏꯍꯥꯟ ꯍꯥꯟꯅ ꯂꯣꯟꯆ ꯇꯧꯔꯛꯄ ꯁꯤꯒꯤ IPOꯁꯦ, ꯀꯝꯄꯅꯤꯁꯤꯅ ꯁꯦꯂꯔ ꯑꯣꯏꯗꯣꯏꯅꯤ, ꯑꯗꯨꯒ ꯕꯌꯔꯁꯤꯅ ꯏꯟꯚꯦꯁꯇꯔꯁꯤꯡꯅ ꯑꯣꯏꯗꯣꯏꯅꯤ ꯀꯣ꯫ ꯍꯥꯏꯔꯤꯕꯁꯤꯒꯤ IPO launch ꯇꯧꯔꯤꯕ ꯃꯥꯔꯀꯦꯠꯁꯦ ꯃꯌꯥꯝꯅ ꯑꯩꯈꯣꯏꯒꯤ ꯄ꯭ꯔꯥꯏꯃꯥꯔꯤ ꯃꯥꯔꯀꯦꯠ ꯍꯥꯏꯔꯒ ꯈꯪꯅꯩꯀꯣ꯫ ꯄ꯭ꯔꯥꯏꯃꯥꯔꯤ ꯃꯥꯔꯀꯦꯠꯁꯤꯗ ꯂꯩꯔꯤꯁꯦ ꯁꯦꯂꯔꯅ ꯀꯝꯄꯅꯤ, ꯑꯗꯨꯒ ꯕꯌꯔꯅ ꯏꯟꯚꯦꯁꯇꯔ ꯀꯣ꯫ ꯑꯗꯨ ꯍꯥꯏꯔꯤꯕꯁꯤꯗꯒꯤ ꯄ꯭ꯔꯥꯏꯃꯥꯔꯤ ꯃꯥꯔꯀꯦꯠꯁꯤꯗꯒꯤ, ꯁꯤꯗ ꯂꯣꯟꯆ ꯇꯧꯔꯕ ꯃꯇꯨꯡꯗ ꯍꯥꯏꯗꯤ ꯏꯟꯚꯦꯁꯇꯔ ꯃꯌꯥꯝ ꯑꯃꯅ ꯃꯥꯁꯦ ꯕꯥꯏ ꯇꯧꯁꯤꯜꯂꯅꯤ ꯀꯣ, 2 ꯋꯤꯛꯁ, 2 ꯋꯤꯛꯁꯦ ꯍꯣꯜ ꯇꯧꯔꯒ ꯊꯝꯃꯅꯤ ꯀꯣ꯫ ꯑꯗꯨꯒꯤ ꯃꯇꯨꯡꯗ ꯍꯥꯏꯔꯤꯕ IPOꯗꯣ ꯀꯝꯄꯅꯤꯗꯨꯒꯤ ꯁꯤꯌꯥꯔ ꯑꯃ ꯑꯣꯏꯅ ꯑꯩꯈꯣꯏꯒꯤ ꯁꯤꯌꯥꯔ ꯃꯥꯔꯀꯦꯠꯇ, ꯍꯥꯏꯕꯗꯤ ꯁ꯭ꯇꯣꯛ ꯃꯥꯔꯀꯦꯠ, ꯍꯧꯖꯤꯛ ꯍꯧꯖꯤꯛ ꯑꯩꯈꯣꯏꯅ ꯇ꯭ꯔꯦꯗ ꯇꯧꯔꯤꯕ, ꯃꯌꯥꯝꯅ ꯇ꯭ꯔꯦꯗ ꯇꯧꯔꯤꯕ ꯃꯥꯔꯀꯦꯠꯁꯦ, ꯁꯤꯁꯤꯗ ꯀꯣ, ꯂꯤꯁꯇꯤꯡ ꯇꯧꯕ ꯍꯥꯏꯅ ꯑꯃꯨꯛ ꯇꯧꯔꯅꯤ ꯀꯣ꯫ ꯑꯗꯨ ꯂꯤꯁꯇꯤꯡ ꯇꯧꯔꯕ ꯃꯇꯨꯡꯁꯤꯗ ꯑꯩꯈꯣꯏ ꯏꯟꯚꯦꯁꯇꯔꯁꯤꯡꯒꯤ ꯃꯔꯛꯇ ꯍꯥꯏꯔꯤꯕ ꯁꯤꯌꯥꯔꯁꯦ ꯕꯥꯏ ꯑꯦꯟ ꯁꯦꯜ, ꯂꯩꯕ ꯌꯣꯟꯕ, ꯍꯥꯏꯗꯤ ꯇ꯭ꯔꯦꯗꯤꯡ ꯇꯧꯕ ꯐꯪꯉꯅꯤ ꯀꯣ꯫ ꯑꯗꯣ ꯁꯤꯒꯤ ꯁꯦꯀꯦꯟꯗꯔꯤ ꯃꯥꯔꯀꯦꯠ, ꯏꯟꯚꯦꯁꯇꯔ ꯑꯅꯤꯒꯤ ꯃꯔꯛꯇ ꯕꯥꯏ ꯑꯦꯟ ꯁꯦꯜ ꯇꯧꯕ ꯃꯐꯝꯁꯦ, ꯁꯤꯗ ꯂꯤꯁꯇꯤꯡ ꯇꯧꯗ꯭ꯔꯤꯉꯩꯒꯤ ꯃꯃꯥꯡꯗ ꯑꯩꯈꯣꯏꯅ IPOꯁꯤ ꯂꯩꯔꯒ ꯀꯔꯤ ꯀꯥꯟꯅꯗꯣꯏꯅꯣ? ꯍꯥꯏꯕꯗꯤ IPOꯁꯤ ꯂꯩꯔꯒ ꯑꯩꯈꯣꯏ ꯄ꯭ꯔꯣꯐꯤꯠ ꯂꯧꯕ ꯌꯥꯕ꯭ꯔꯥ ꯀꯣ, ꯅꯠꯇ꯭ꯔꯒ IPOꯁꯤ ꯂꯧꯔꯒ ꯑꯩ ꯀꯌꯥꯝ ꯀꯨꯏꯅ ꯊꯝꯗꯣꯏꯅꯣ ꯍꯥꯏꯕꯗꯨ ꯀꯣꯏꯁꯟ ꯈꯔꯁꯨ ꯂꯥꯛꯑꯦ ꯅꯠꯇ꯭ꯔꯥ? ꯍꯥꯏꯔꯤꯕ IPOꯁꯤ ꯑꯩꯈꯣꯏ ꯂꯩꯔꯒ ꯀꯣ, 2 ꯋꯤꯛꯁꯀꯨꯝꯕꯁꯤ ꯃꯥꯒꯤ ꯂꯤꯁꯇꯤꯡ ꯇꯧꯔꯛꯄꯁꯤ ꯉꯥꯏꯔꯒ, ꯑꯗꯨꯒ ꯑꯩꯈꯣꯏ ꯄ꯭ꯔꯣꯐꯤꯠ ꯑꯗꯨꯝ ꯂꯧꯕ ꯌꯥꯏ ꯀꯣ꯫ ꯑꯗꯣ IPO open ꯇꯧꯕ ꯈꯨꯗꯤꯡꯃꯛ ꯄ꯭ꯔꯣꯐꯤꯠ ꯂꯣꯏꯅ ꯐꯪꯕ꯭ꯔꯥ ꯍꯥꯏꯔꯒꯗꯤ ꯄ꯭ꯔꯣꯐꯤꯠ ꯐꯪꯗꯦꯀꯣ꯫ IPO launch ꯇꯧꯔꯛꯄ ꯈꯨꯗꯤꯡꯃꯛ ꯑꯩꯈꯣꯏ ꯄ꯭ꯔꯣꯐꯤꯠ ꯐꯪꯗꯦ꯫ 90% IPOꯗꯤ ꯄ꯭ꯔꯣꯐꯤꯠ ꯁꯨꯝ ꯄꯤ, ꯑꯗꯨꯒ ꯑꯅꯗꯔ 10%ꯁꯤ ꯂꯣꯁ ꯑꯣꯏꯀꯣ꯫ ꯏꯁꯝ ꯁꯝꯅ ꯍꯥꯏꯔꯀꯥꯟꯗ ꯍꯟꯗꯛ ꯏꯀꯨꯏ ꯀꯨꯏꯗꯅ IPO ꯈꯔ ꯑꯃꯅ 99% ꯀꯣ ꯄ꯭ꯔꯣꯐꯤꯠ ꯄꯤꯕꯁꯨ ꯌꯥꯎꯈ꯭ꯔꯦ꯫ ꯑꯗꯨꯒ ꯈꯔ ꯑꯃꯅ, ꯑꯦꯛꯖꯥꯝꯄꯜ ꯑꯣꯏꯅ ꯑꯩꯈꯣꯏꯒꯤ ꯄꯦꯇꯤꯑꯦꯝꯒꯨꯝꯕ IPOꯗꯨꯅ ꯂꯣꯁꯇ ꯑꯣꯄꯟ ꯇꯧꯋꯦ, ꯍꯧꯖꯤꯛ ꯍꯧꯖꯤꯛꯁꯨ ꯂꯣꯁꯇ ꯂꯩꯔꯤꯀꯣ꯫ ꯑꯗꯨꯅ ꯑꯩꯈꯣꯏꯅ IPO ꯂꯧꯕ ꯃꯇꯝꯗꯁꯨ IPOꯁꯦ ꯂꯧꯅꯤꯡꯉꯦ ꯍꯥꯏꯔꯒ ꯍꯦꯛꯇ ꯂꯧꯁꯤꯟꯕꯁꯨ ꯌꯥꯗꯦ꯫ ꯀꯝꯄꯅꯤꯁꯦ ꯀꯃꯥꯏꯅ ꯇꯧꯕꯅꯣ, ꯀꯔꯤꯅꯣ, ꯃꯥꯒꯤ ꯐꯟꯗꯥꯃꯦꯟꯇꯦꯜ ꯑꯦꯅꯥꯂꯥꯏꯁꯤꯁ ꯈꯔ ꯑꯃꯁꯨ ꯆꯪꯉꯤ ꯀꯣ꯫ ꯑꯗꯣ IPOꯁꯦ ꯂꯧꯕ ꯃꯇꯝꯗ ꯑꯩꯈꯣꯏꯅ ꯑꯦꯃꯥꯎꯟ ꯀꯌꯥꯃꯨꯛ, ꯃꯤꯅꯤꯃꯝ ꯑꯦꯃꯥꯎꯟꯁꯦ ꯀꯌꯥꯃꯨꯛ ꯏꯟꯚꯦꯁ ꯇꯧꯗꯣꯏꯅꯣ ꯍꯥꯏꯔꯒꯗꯤ ꯀꯣ, 15,000ꯃꯨꯛꯀꯤ ꯆꯥꯡꯗ ꯑꯩꯈꯣꯏ ꯏꯟꯚꯦꯁ ꯇꯧꯕ ꯌꯥꯕ IPO group ꯑꯃ ꯂꯩ꯫ ꯑꯗꯨ 1.5ꯀꯤ ꯁ꯭ꯋꯥꯏ ꯑꯦꯔꯥꯎꯟꯗ ꯑꯦꯄ꯭ꯔꯣꯛꯁ ꯀꯣ, ꯁ꯭ꯋꯥꯏꯗ ꯑꯩꯈꯣꯏꯅ ꯏꯟꯚꯦꯁ ꯇꯧꯕ IPO group ꯑꯃꯁꯨ ꯂꯩ꯫ ꯑꯗꯣ ꯁꯤꯒꯤ ꯀꯩꯅꯣꯁꯦ ꯈꯔ ꯆꯥꯎꯋꯦ ꯅꯠꯇ꯭ꯔꯥ, ꯐꯟꯁꯦ? ꯁꯤ ꯐꯟ ꯆꯥꯎꯋꯦ꯫ ꯑꯩꯈꯣꯏ ꯁꯤꯗ ꯆꯪꯉꯨꯗ꯭ꯔꯒꯁꯨ ꯁꯤꯗꯗꯤ ꯉꯝꯃꯦ꯫ 15,000 ꯏꯟꯚꯦꯁ ꯇꯧꯔꯒ 29,000, 28,000ꯗ ꯄ꯭ꯔꯣꯐꯤꯠ ꯕꯨꯛ ꯇꯧꯕ ꯀꯣ, ꯑꯩꯈꯣꯏ ꯒ꯭ꯔꯨꯞꯁꯤꯗꯁꯨ ꯃꯤ ꯃꯌꯥꯝ ꯑꯃ ꯌꯥꯎꯈ꯭ꯔꯦ꯫ ꯑꯗꯨꯒ 15,000ꯁꯤꯗ IPOꯁꯤ ꯂꯧꯁꯤꯜꯂꯒ ꯀꯣ, 9,000, 10,000ꯗ ꯃꯥꯔꯀꯦꯠꯁꯨ ꯑꯣꯄꯟ ꯇꯧꯔꯒ ꯂꯣꯁ ꯑꯣꯏꯕ ꯈꯔꯁꯨ ꯑꯗꯨꯝ ꯌꯥꯎꯈ꯭ꯔꯦꯀꯣ꯫ ꯑꯗꯨ ꯇ꯭ꯔꯦꯗꯅꯤ, ꯕꯤꯖꯤꯅꯦꯁꯅꯤ, ꯄ꯭ꯔꯣꯐꯤꯠ ꯑꯦꯟ ꯂꯣꯁꯇꯤ ꯑꯗꯨꯝ ꯂꯩꯒꯅꯤ꯫ ꯑꯗꯨꯅ ꯑꯩꯈꯣꯏꯅ ꯆꯦꯛꯁꯤꯟꯗꯣꯏꯁꯤꯅ ꯀꯩꯅꯣ? ꯉꯁꯥꯏꯒꯤ ꯂꯥꯛꯏꯕ IPOꯁꯤ ꯑꯩꯈꯣꯏ ꯂꯧꯕ ꯌꯥꯕ꯭ꯔꯥ ꯑꯣꯔ ꯂꯧꯕ ꯌꯥꯗꯕ꯭ꯔꯥ ꯍꯥꯏꯕꯗꯨꯅꯦꯕ ꯂꯥꯛꯇꯣꯏꯁꯤ꯫ ꯌꯥꯔꯦꯀꯣ ꯃꯌꯥꯝ? ꯑꯗꯣ ꯑꯩꯈꯣꯏꯅ IPOꯁꯤ ꯂꯧꯕ ꯃꯇꯝꯗ ꯃꯥꯒꯤ ꯀ꯭ꯋꯥꯟꯇꯤꯇꯤ ꯃꯁꯤꯡ, ꯑꯩꯅ ꯑꯄꯥꯝꯕ ꯀ꯭ꯋꯥꯟꯇꯤꯇꯤ, ꯑꯩ 100 ꯀ꯭ꯋꯥꯟꯇꯤꯇꯤ ꯂꯧꯒꯦ, ꯑꯩ 200 ꯀ꯭ꯋꯥꯟꯇꯤꯇꯤ ꯂꯧꯒꯦ ꯍꯥꯏꯔꯒ ꯂꯧꯕ ꯌꯥꯕ꯭ꯔꯥ ꯍꯥꯏꯔꯒꯗꯤ ꯑꯗꯨꯁꯨ ꯌꯥꯗꯦ꯫ ꯀꯃꯥꯏꯅ ꯂꯧꯗꯣꯏꯅꯣ ꯍꯥꯏꯔꯒꯗꯤ ꯑꯩꯈꯣꯏꯅ ꯄꯔ ꯂꯣꯠ ꯀꯣ, ꯄꯔ ꯂꯣꯠꯇ, ꯍꯥꯏꯗꯤ ꯂꯣꯠ ꯑꯃꯗ ꯃꯥꯒꯤ ꯁꯤꯌꯥꯔ ꯃꯁꯤꯡ 120ꯅ ꯁꯥꯏ, 100ꯅ ꯁꯥꯏ, 17ꯅ ꯁꯦꯝꯃꯤ, 20ꯅ ꯁꯦꯝꯃꯤ ꯍꯥꯏꯕ ꯃꯥꯒꯤ ꯉꯁꯥꯏꯒꯤ ꯁꯤꯌꯥꯔ ꯑꯃꯒꯤ ꯃꯥꯒꯤ ꯃꯃꯟꯗꯣ ꯑꯗꯨꯒꯤ ꯃꯇꯨꯡ ꯏꯟꯅ ꯀꯣ, ꯃꯥꯒꯤ ꯀ꯭ꯋꯥꯟꯇꯤꯇꯤ ꯃꯁꯤꯡ, ꯂꯣꯠ ꯑꯃꯗ ꯀ꯭ꯋꯥꯟꯇꯤꯇꯤ ꯃꯁꯤꯡꯁꯦ ꯀꯌꯥ ꯑꯣꯏꯗꯣꯏꯅꯣ ꯁꯤꯁꯨ ꯂꯦꯞꯄꯦ꯫ ꯌꯥꯏꯀꯣ? ꯑꯗꯣ ꯑꯩꯈꯣꯏ IPOꯁꯦ ꯀꯗꯥꯏꯗ ꯂꯩꯗꯣꯏꯅꯣ, ꯀꯗꯥꯏꯗ, ꯍꯥꯏꯗꯤ ꯃꯥꯁꯦ ꯑꯩꯈꯣꯏꯅ ꯃꯥꯁꯦ ꯍꯧꯖꯤꯛ ꯍꯧꯖꯤꯛ ꯂꯣꯟꯆ ꯇꯧꯔꯤ ꯍꯥꯏꯁꯦ ꯀꯗꯥꯏꯗꯒꯤ ꯐꯪꯗꯣꯏꯅꯣ ꯍꯥꯏꯗꯣ ꯑꯗꯨꯁꯨ ꯑꯩꯈꯣꯏ ꯌꯦꯡꯃꯤꯟꯅꯁꯤ ꯀꯣ꯫ ꯐꯥꯔꯁꯇ ꯑꯩꯈꯣꯏ ꯀꯩꯅꯣꯗ ꯆꯪꯁꯤ, ꯑꯩꯈꯣꯏꯒꯤ ꯖꯦꯔꯣꯗꯥ ꯑꯦꯀꯥꯎꯟꯗꯀꯣ꯫ ꯖꯦꯔꯣꯗꯥ ꯑꯦꯀꯥꯎꯟꯗ ꯆꯪꯉꯕ ꯃꯇꯨꯡꯗ ꯑꯩꯈꯣꯏ ꯁꯤꯗ ꯑꯩꯒꯤ ꯄ꯭ꯔꯣꯐꯥꯏꯜ ꯑꯥꯏꯀꯟꯁꯦ ꯆꯪꯁꯤꯜꯂꯒ ꯀꯟꯁꯣꯜꯗ ꯆꯪꯁꯤ꯫ ꯀꯟꯁꯣꯜꯗ ꯆꯪꯉꯦ꯫ ꯀꯟꯁꯣꯜꯗ ꯆꯪꯉꯕ ꯃꯇꯨꯡꯁꯤꯗ ꯑꯩꯈꯣꯏ ꯀꯩꯗꯧꯒꯦ ꯍꯥꯏ ꯀꯥꯟꯗ ꯁꯤꯗ ꯄꯣꯔꯠꯐꯣꯂꯤꯑꯣ ꯍꯥꯏꯕ ꯑꯃ ꯌꯥꯎꯔꯤꯀꯣ꯫ ꯄꯣꯔꯠꯐꯣꯂꯤꯑꯣꯁꯤꯗ ꯆꯪꯁꯤꯜꯂꯒ ꯀꯣ, IPOs ꯂꯩꯔꯦ꯫ IPOꯁꯤꯗ ꯀ꯭ꯂꯤꯛ ꯇꯧꯕꯤꯌꯨ ꯀꯣ꯫ ꯁꯤꯗ ꯑꯩꯈꯣꯏꯒꯤ ꯑꯞꯀꯃꯤꯡ IPO ꯍꯥꯏꯕ ꯒ꯭ꯔꯨꯞ ꯑꯃ ꯂꯩꯔꯦ꯫ ꯍꯥꯏꯔꯤꯕ ꯑꯞꯀꯃꯤꯡ IPOꯁꯦ ꯑꯩꯈꯣꯏ ꯆꯦꯛ ꯇꯧꯕ ꯌꯥꯏ꯫ ꯀꯔꯝ ꯀꯔꯝꯕ IPOꯁꯦ ꯍꯧꯖꯤꯛ ꯂꯥꯛꯀꯗꯧꯕꯒꯤ ꯉꯥꯏꯔꯒ ꯂꯩꯔꯤꯅꯣ ꯍꯥꯏꯅ ꯀꯣ꯫ ꯃꯈꯥꯗ ꯈꯤꯇꯪ ꯆꯤꯡꯊꯕꯤꯌꯨ, ꯐꯪꯒꯅꯤꯀꯣ꯫ LIC IPO ꯂꯥꯛꯀꯗ꯭ꯔꯦ, ꯇꯨ ꯕꯤ ꯑꯦꯅꯥꯎꯟꯁ ꯍꯥꯏꯔꯦ꯫ ꯃꯌꯥꯝꯅ ꯈ꯭ꯋꯥꯏꯗꯒꯤ ꯉꯥꯏꯅꯔꯤꯕꯀꯣ ꯀꯩꯅꯣꯅꯦ, ꯑꯩꯈꯣꯏꯒꯤ ꯀꯩꯅꯣꯅꯦ, IPOꯅꯦ꯫ ꯁꯤ ꯂꯥꯛꯑꯒꯗꯤ ꯑꯩꯈꯣꯏ ꯃꯌꯥꯝ ꯂꯧꯕ ꯌꯥꯅꯅꯕ ꯄꯩꯁꯥ ꯑꯦꯔꯦꯟꯖ ꯇꯧꯁꯤ꯫ ꯑꯩꯅ ꯈꯟꯕꯗ ꯃꯁꯤꯗꯤ ꯄ꯭ꯔꯣꯐꯤꯠ ꯑꯗꯨꯝ ꯄꯤꯒꯅꯤ ꯍꯥꯏꯅ ꯈꯜꯂꯤꯀꯣ꯫ LIC ꯃꯌꯥꯝꯅ ꯈꯪꯉꯤꯗꯨꯅꯤ, ꯂꯥꯏꯐ ꯏꯟꯁꯨꯔꯦꯟꯁ ꯀꯩꯅꯣꯗꯣ ꯀꯣ꯫ ꯑꯗꯨꯒ ꯑꯣꯌꯣꯁꯤꯁꯨ ꯁꯨꯝ ꯌꯦꯡꯕ ꯌꯥꯏꯀꯣ꯫ ꯄꯦꯅꯥ ꯁꯤꯃꯦꯟ ꯏꯟꯗꯁꯇ꯭ꯔꯤꯁ, ꯁꯤꯗ ꯂꯩꯔꯤꯕ ꯃꯌꯥꯝꯁꯦ, ꯂꯚꯥ ꯏꯟꯇꯔꯅꯦꯁꯅꯦꯜ, ꯒꯣ ꯐꯥꯁ ꯑꯦꯌꯥꯔꯂꯥꯏꯟꯁ ꯂꯥꯛꯇꯣꯔꯦ ꯀꯣ꯫ ꯁꯨꯃꯥꯏꯅ ꯂꯥꯛꯀꯗꯧꯕ ꯃꯌꯥꯝ ꯑꯃ ꯂꯩ꯫ ꯑꯗꯣ ꯍꯧꯖꯤꯛ ꯍꯧꯖꯤꯛ ꯂꯣꯟꯆ ꯇꯧꯔꯒ ꯂꯩꯔꯤꯕ IPO ꯍꯥꯏꯔꯒꯗꯤ ꯀꯣ, ꯁꯤꯗ ꯃꯈꯥꯗ ꯃꯌꯥꯝꯁꯦ ꯂꯣꯏꯅ ꯀ꯭ꯂꯣꯖ ꯇꯧꯈ꯭ꯔꯦ꯫ ꯁꯤꯗ ꯑꯦꯄ꯭ꯂꯥꯏ ꯍꯥꯏꯕ ꯑꯃ ꯂꯩꯔꯤꯁꯦ, ꯁꯤ ꯍꯧꯖꯤꯛ ꯍꯧꯖꯤꯛ ꯂꯧꯕ ꯌꯥꯔꯤꯕ IPOꯅꯦꯕ꯫ JSSL ꯀꯣ, JSSLꯁꯦ ꯃꯥꯁꯦ ꯀꯔꯝꯕ ꯃꯇꯝꯗ ꯂꯣꯟꯆ ꯇꯧꯔꯛꯄꯅꯣ ꯍꯥꯏꯕꯗ, ꯃꯥꯔꯆꯀꯤ ꯗꯦꯠ 30ꯗ ꯂꯣꯟꯆ ꯇꯧꯕꯅꯦꯕꯀꯣ꯫ ꯑꯗꯣ ꯑꯩꯈꯣꯏꯅ start date and end date ꯍꯥꯏꯁꯦ 3 ꯗꯦꯖ ꯈꯛꯇꯪ ꯑꯣꯏꯒꯅꯤ꯫ 30ꯒ 7ꯒ 6ꯀ ꯑꯗꯨꯃꯥꯏꯅ ꯑꯣꯏꯔꯝꯃꯅꯤꯀꯣ꯫ ꯍꯥꯏꯔꯤꯕꯁꯤꯒꯤ ꯅꯨꯃꯤꯠ ꯃꯁꯤꯡ ꯑꯍꯨꯝꯁꯦ ꯁꯤꯗ ꯑꯩꯈꯣꯏ IPOꯁꯦ ꯂꯩꯕ ꯌꯥꯗꯣꯏꯅꯦꯕ ꯀꯣ꯫ ꯃꯥꯒꯤ ꯄ꯭ꯔꯥꯏꯁ ꯔꯦꯟꯖ, ꯁꯤꯌꯥꯔ ꯑꯃꯗ 150ꯁꯦ ꯃꯥꯒꯤ ꯁꯤꯌꯥꯔ ꯑꯃꯒꯤ ꯄ꯭ꯔꯥꯏꯁ ꯑꯣꯏꯗꯣꯏꯅꯤ꯫ ꯊꯥꯎꯖꯟꯁ ꯀ꯭ꯋꯥꯟꯇꯤꯇꯤ, ꯑꯗꯨꯗꯤ ꯌꯥꯝ ꯆꯥꯎꯔꯝꯃꯅꯤ ꯅꯠꯇ꯭ꯔꯥ ꯀꯣ꯫ ꯁ꯭ꯇꯦꯇꯁꯇ ꯌꯦꯡꯁꯤ꯫ ꯁ꯭ꯇꯦꯇꯁꯇ ꯆꯪꯁꯤꯜꯂꯒ ꯃꯥꯒꯤ ꯑꯣꯐꯔ ꯁ꯭ꯇꯥꯔꯠ ꯀꯣ, ꯃꯥꯔꯆ 30ꯗꯒꯤ ꯑꯣꯐꯔ ꯁ꯭ꯇꯥꯔꯠ ꯇꯧꯔꯦ, ꯑꯦꯟꯅ ꯑꯦꯄ꯭ꯔꯤꯜ 7ꯗ ꯀꯣ꯫ ꯁꯤꯒꯤ ꯃꯔꯛꯁꯤꯗ ꯑꯩꯈꯣꯏ ꯍꯥꯏꯔꯤꯕ IPOꯁꯦ ꯂꯧꯒꯗꯕꯅꯦꯕꯀꯣ꯫ ꯑꯦꯂꯣꯠꯃꯦꯟ ꯐꯥꯏꯅꯦꯂꯥꯏꯖꯦꯁꯟ ꯍꯥꯏꯅ ꯂꯩ꯫ ꯉꯁꯥꯏ ꯑꯩꯅ IPO ꯑꯃ ꯂꯧꯔꯒ ꯍꯦꯛꯇ ꯐꯪꯒꯅꯤ ꯍꯥꯏꯕ ꯂꯩꯇꯦ ꯍꯥꯏꯕꯗꯣ꯫ IPOꯁꯦ ꯑꯩꯅ ꯕꯨꯛ ꯇꯧꯁꯤꯜꯂꯦ ꯍꯥꯏꯔꯒ ꯑꯩꯉꯣꯟꯗ ꯐꯪꯒꯅꯤ ꯍꯥꯏꯕ ꯂꯩꯇꯦ꯫ IPOꯁꯦ ꯐꯪꯕꯁꯨ ꯌꯥꯏ, ꯐꯪꯗꯕꯁꯨ ꯌꯥꯏꯕ ꯀꯣ꯫ ꯑꯗꯨ ꯐꯪꯉꯦ ꯑꯣꯔ ꯐꯪꯗꯦ ꯍꯥꯏꯁꯦ ꯁꯤꯒꯤ 12 ꯑꯦꯄ꯭ꯔꯤꯜꯁꯦ ꯁ꯭ꯋꯥꯏꯗ ꯈꯪꯉꯅꯦꯕ꯫ ꯁꯤꯗ ꯈꯪꯗ꯭ꯔꯒꯁꯨ ꯁꯤꯗꯤ 4th, ꯍꯥꯏꯗꯤ 13 ꯑꯦꯄ꯭ꯔꯤꯜꯁꯤꯗꯗꯤ ꯁꯤꯌꯣꯔ ꯈꯪꯉꯅꯦꯕ꯫ ꯀꯔꯤꯒꯤꯅꯣ ꯍꯥꯏꯗꯤ ꯁꯤꯗ ꯔꯤꯐꯟ ꯏꯅꯤꯁꯤꯌꯦꯁꯟ ꯍꯥꯏꯁꯦ, ꯁꯤꯗ ꯂꯥꯛꯏꯁꯦ ꯀꯩꯅꯣ ꯍꯥꯏꯔꯒꯗꯤ, ꯉꯁꯥꯏ ꯑꯩꯅ IPOꯁꯦ ꯑꯩꯅ ꯂꯧꯕ ꯃꯇꯝꯗ ꯑꯩꯅ ꯄꯦꯃꯦꯟ ꯇꯧꯈꯤꯕ 1.5 ꯂꯥꯛꯁ ꯅꯠꯇ꯭ꯔꯒ 15,000ꯗꯣ ꯑꯩꯅ ꯄꯦꯃꯦꯟ ꯇꯧꯈꯤꯕ ꯍꯥꯏꯁꯦ ꯑꯩꯒꯤ ꯑꯦꯀꯥꯎꯟꯗꯒꯤ ꯆꯠꯇ꯭ꯔꯤꯕ, ꯑꯩꯒꯤ ꯑꯦꯀꯥꯎꯟꯗ ꯍꯣꯜ ꯇꯧꯔꯒ ꯊꯝꯗꯣꯏꯅꯦꯕ ꯀꯣ꯫ ꯑꯩꯒꯤ ꯑꯦꯀꯥꯎꯟꯗ ꯍꯣꯜ ꯇꯧꯔꯒ ꯊꯝꯒꯅꯤ ꯗꯦꯠ ꯀꯌꯥꯐꯥꯎ? ꯁꯤꯒꯤ ꯗꯦꯠ 13ꯁꯤꯐꯥꯎ꯫ ꯀꯩꯒꯨꯝꯕ ꯁꯤꯒꯤ IPOꯁꯦ ꯑꯩꯅ ꯑꯦꯄ꯭ꯂꯥꯏ ꯇꯧꯕ ꯃꯇꯝꯗ ꯗꯦꯠ 13ꯁꯤꯐꯥꯎꯗ ꯑꯩꯁꯦ IPOꯁꯦ ꯐꯪꯗ꯭ꯔꯒꯗꯤ ꯀꯣ, ꯑꯩꯒꯤ ꯕꯦꯡꯗ ꯍꯣꯜ ꯇꯧꯔꯒ ꯊꯝꯃꯤꯕ ꯀꯣ, ꯕ꯭ꯂꯣꯛ ꯇꯧꯔꯒ ꯊꯝꯃꯤꯕ ꯉꯁꯥꯏꯒꯤ 15,000 ꯅꯠꯇ꯭ꯔꯒ 1.5 ꯂꯥꯛꯁꯇꯣ ꯁꯤꯒꯤ ꯗꯦꯠ 13ꯁꯤꯗ ꯑꯟꯕ꯭ꯂꯣꯛ ꯇꯧꯊꯣꯔꯛꯑꯅꯦꯕ ꯀꯣ꯫ ꯑꯗꯨꯒ ꯀꯩꯒꯨꯝꯕ ꯑꯩꯁꯦ IPOꯁꯦ ꯐꯪꯉꯒꯗꯤ, IPOꯁꯦ ꯐꯪꯉꯒꯗꯤ ꯀꯩꯗꯧꯅꯤ ꯍꯥꯏ ꯀꯥꯟꯗ, ꯉꯁꯥꯏꯒꯤ ꯑꯩꯅ ꯐꯪꯉꯤꯕ IPOꯗ ꯀꯝꯄꯅꯤꯒꯤ ꯁꯤꯌꯥꯔꯁꯇꯣ ꯗꯦꯠ 13ꯁꯤꯗ ꯗꯤꯃꯦꯠ ꯑꯦꯀꯥꯎꯟꯗ ꯇ꯭ꯔꯥꯟꯁꯐꯔ ꯇꯧꯁꯤꯜꯂꯛꯑꯅꯦꯕ꯫ ꯗꯤꯃꯦꯠ ꯑꯦꯀꯥꯎꯟ ꯍꯥꯏꯗꯤ ꯀꯩꯅꯣ? ꯑꯩꯈꯣꯏ ꯁꯤꯒꯤ ꯖꯦꯔꯣꯗꯥ ꯑꯦꯀꯥꯎꯟꯁꯦ ꯆꯪꯉꯀꯥꯟꯗ ꯁꯤꯒꯤ ꯍꯣꯜꯗꯤꯡ ꯍꯥꯏꯔꯤꯁꯦ, ꯍꯣꯜꯗꯤꯡ ꯍꯥꯏꯁꯦ ꯗꯤꯃꯦꯠ ꯑꯦꯀꯥꯎꯟꯅꯦꯕ ꯀꯣ꯫ ꯁꯤꯁꯤꯗ ꯇ꯭ꯔꯥꯟꯁꯐꯔ ꯇꯧꯁꯤꯜꯂꯛꯑꯅꯤ꯫ ꯌꯥꯔꯤꯀꯣ ꯃꯌꯥꯝ? ꯀꯣ, ꯁꯨꯃꯥꯏꯅ ꯑꯗꯨꯒꯤ ꯅꯦꯛꯁꯇ ꯗꯦꯠ 19 ꯀꯣ, ꯗꯦꯠ 19ꯁꯤꯗ ꯂꯤꯁꯇꯤꯡ ꯇꯧꯔꯛꯑꯅꯦꯕ꯫ ꯀꯗꯥꯏꯗ? ꯉꯁꯥꯏꯒꯤ ꯁꯦꯀꯦꯟꯗꯔꯤ ꯃꯥꯔꯀꯦꯠꯇꯨꯗ, ꯑꯩꯈꯣꯏꯅ ꯇ꯭ꯔꯦꯗ ꯇꯧꯔꯤꯕ ꯃꯥꯔꯀꯦꯠꯁꯤꯗ ꯀꯣ꯫ ꯁꯤ ꯂꯤꯁꯇꯤꯡ ꯇꯧꯕ ꯅꯨꯃꯤꯠꯁꯤꯗ ꯑꯩꯈꯣꯏ ꯁꯤꯗ ꯃꯥꯒꯤ ꯆꯥꯔꯠ ꯎꯕ ꯐꯪꯉꯅꯤ ꯀꯣ꯫ ꯁꯤ SBIꯒꯤ ꯑꯩꯈꯣꯏꯅ ꯁꯤꯗ ꯆꯥꯔꯠ ꯅꯝꯃꯀꯥꯟꯗ ꯀꯩꯅꯣ ꯇꯧꯔꯤꯁꯦ ꯁꯨꯃꯥꯏꯅ ꯎꯕ ꯐꯪꯉꯅꯤ꯫ ꯑꯗꯨꯒ ꯁꯔꯆ ꯑꯦꯟ, ꯁꯤꯒꯤ ꯁꯔꯆꯁꯤꯗ ꯑꯩꯈꯣꯏ ꯆꯪꯉꯒ ꯍꯥꯏꯔꯤꯕ ꯁꯤ ꯀꯝꯄꯅꯤ ꯃꯃꯤꯡꯁꯦ ꯁꯔꯆ ꯇꯧꯕ ꯐꯪꯉꯅꯦꯕ꯫ ꯍꯧꯖꯤꯛꯇꯤ ꯃꯥ JSLL ꯍꯥꯏꯕꯅꯤ ꯅꯠꯇ꯭ꯔꯥ? ꯑꯩ ꯁꯤꯗ JSLL ꯍꯥꯏꯔꯦ꯫ JSLLꯁꯦ ꯍꯧꯖꯤꯛ ꯐꯪꯗꯔꯤꯀꯣ꯫ JSLLꯁꯦ ꯐꯪꯗꯔꯤ꯫ ꯑꯗꯨꯕꯨ ꯍꯌꯦꯡ ꯑꯩꯈꯣꯏꯅ ꯁꯤꯒꯤ IPO listing ꯇꯧꯕ ꯑꯦꯄ꯭ꯔꯤꯜꯒꯤ ꯗꯦꯠ 19ꯁꯦ, ꯁꯤꯗ JSLLꯁꯦ ꯑꯩꯈꯣꯏꯒꯤ ꯋꯥꯆ ꯂꯤꯁꯇ ꯍꯥꯞꯄ ꯌꯥꯔꯅꯤ꯫ ꯁꯤꯗ ꯑꯩꯈꯣꯏ ꯁꯔꯆ ꯇꯧꯕꯗ ꯐꯪꯉꯅꯦꯕ꯫ ꯑꯣꯀꯦ, ꯑꯗꯣ ꯑꯩꯈꯣꯏꯅ ꯍꯥꯏꯔꯤꯕ ꯀꯩꯅꯣꯁꯤ ꯑꯦꯄ꯭ꯂꯥꯏ ꯀꯃꯥꯏꯅ ꯇꯧꯗꯣꯏꯅꯣ? ꯑꯦꯄ꯭ꯂꯥꯏ ꯇꯧꯒꯗꯧꯕꯁꯦ ꯉꯁꯥꯏꯒꯤ start date and end date ꯍꯥꯏꯔꯤꯕ ꯑꯣꯐꯔ ꯗꯦꯠ ꯑꯁꯤꯒꯤ ꯃꯅꯨꯡꯁꯦ ꯁꯤꯗ ꯑꯩ ꯑꯦꯄ꯭ꯂꯥꯏ ꯇꯧꯒꯗꯕꯅꯤ꯫ ꯁꯤꯗ ꯑꯩ ꯑꯦꯄ꯭ꯂꯥꯏꯁꯤꯗ ꯀ꯭ꯂꯤꯛ ꯇꯧꯒꯅꯤ꯫ ꯑꯦꯄ꯭ꯂꯥꯏꯁꯤꯗ ꯀ꯭ꯂꯤꯛ ꯇꯧꯒꯅꯤ꯫ ꯑꯦꯄ꯭ꯂꯥꯏꯁꯤꯗ ꯀ꯭ꯂꯤꯛ ꯇꯧꯔꯕ ꯃꯇꯨꯡꯗ ꯏꯁꯨ ꯑꯣꯄꯟ ꯀꯣ, ꯏꯁꯨ ꯑꯦꯟ ꯍꯥꯏꯗꯤ ꯉꯁꯥꯏꯒꯤ ꯁ꯭ꯇꯥꯔꯠ ꯑꯣꯄꯟꯒꯤ ꯁ꯭ꯇꯥꯔꯠ ꯑꯦꯟꯒꯗꯨꯅꯤꯀꯣ꯫ ꯍꯥꯏꯗꯤ ꯑꯣꯐꯔ ꯑꯦꯟꯗꯨ ꯃꯥꯏ ꯄ꯭ꯔꯥꯏꯁ ꯀꯌꯥ ꯑꯣꯏꯗꯣꯏꯅꯣ ꯀꯣ, issue size, number of shares ꯀꯌꯥꯅꯣ, ꯃꯥꯅ ꯁꯤꯌꯥꯔꯁ ꯃꯁꯤꯡ ꯀꯌꯥ ꯃꯁꯦ ꯀꯩꯅꯣ ꯇꯧꯔꯤꯅꯣꯕ, ꯏꯁꯨ ꯇꯧꯔꯤꯅꯣꯕ, 37 ꯂꯥꯛꯁ ꯍꯥꯏꯕꯅꯤꯀꯣ꯫ ꯑꯗꯨꯒ ꯃꯤꯅꯤꯃꯝ ꯀ꯭ꯋꯥꯟꯇꯤꯇꯤ, ꯂꯣꯠ ꯁꯥꯏꯖ ꯀꯣ, 1000ꯅꯤ ꯀꯣ꯫ ꯑꯗꯨꯒ ꯃꯥꯒꯤ 1000 ꯑꯣꯏꯔꯗꯤ ꯄ꯭ꯔꯥꯏꯁꯅ ꯁꯤ ꯂꯩꯔꯦ ꯀꯣ꯫ ꯑꯗꯨꯗꯤ ꯀꯩꯅꯣꯗꯤ ꯐꯖꯔꯝꯃꯅꯦꯕ ꯄ꯭ꯔꯥꯏꯁ ꯀꯣ, ꯌꯦꯡꯁꯤꯀꯣ꯫ ꯑꯗꯨꯒ ꯁꯣꯝꯗ ꯂꯥꯛꯑꯦ꯫ ꯁꯤꯗ ꯅꯪꯒꯤ UPI IDꯗꯣ ꯍꯥꯞꯀꯗꯕꯅꯦ꯫ ꯉꯁꯥꯏꯒꯤ ꯅꯪꯒꯤ ꯉꯁꯥꯏꯒꯤ ꯑꯩꯈꯣꯏꯒꯤ ꯖꯦꯔꯣꯗꯥ ꯑꯦꯀꯥꯎꯟꯗ ꯀꯅꯦꯛ ꯇꯧꯔꯤꯕ ꯁꯦꯚꯤꯡ ꯑꯦꯀꯥꯎꯟꯗꯣ, ꯑꯗꯨꯒꯤ ꯑꯦꯀꯥꯎꯟꯗꯨꯒ ꯂꯤꯡꯛ ꯇꯧꯕ ꯀꯩꯅꯣꯒꯤ UPIꯗꯨꯒꯤ, ꯃꯥꯒꯤ UPI means ꯑꯩꯈꯣꯏꯒꯤ ꯖꯤꯄꯦ ꯑꯣꯏꯕ ꯌꯥꯏ, ꯐꯣꯟꯄꯦ ꯑꯣꯏꯕ ꯌꯥꯏ, ꯅꯠꯇ꯭ꯔꯥ? ꯄꯦꯇꯤꯑꯦꯝ ꯑꯣꯏꯕ ꯌꯥꯏ ꯀꯣ, ꯑꯦꯅꯤ ꯑꯇꯣꯞꯄ ꯃꯌꯥꯝ ꯑꯃꯁꯨ ꯂꯩꯔꯤ꯫ ꯍꯥꯏꯔꯤꯕꯗꯨꯒꯤ UPI IDꯁꯤ ꯁꯤꯗ ꯍꯥꯞꯀꯗꯕꯅꯦꯕ ꯀꯣ꯫ @UPI, UPIꯁꯤ ꯅꯪ ꯀꯔꯝꯕꯅꯣ? @ICICI ꯑꯣꯏꯗꯣꯏꯔꯥ, IDBI ꯑꯣꯏꯗꯣꯏꯔꯥ, ꯀꯔꯤ ꯑꯣꯏꯗꯣꯏꯅꯣ, ꯁꯤ ꯁꯦꯂꯦꯛ ꯇꯧꯕꯤꯔꯅꯤ ꯀꯣ꯫ ꯑꯗꯨꯒꯤ ꯃꯇꯨꯡꯗ ꯏꯟꯚꯦꯁꯇꯔ ꯇꯥꯏꯞꯁꯤꯗꯤ ꯑꯩꯈꯣꯏ ꯏꯟꯗꯤꯕꯤꯖꯨꯋꯦꯜ ꯏꯟꯚꯦꯁꯇꯔꯅꯤ ꯀꯣ, ꯌꯥꯔꯦ꯫ ꯑꯗꯨꯒ ꯁꯤꯗ ꯑꯃꯨꯛ ꯂꯥꯛꯑꯦ, ꯀ꯭ꯋꯥꯟꯇꯤꯇꯤ ꯀꯌꯥ ꯂꯧꯗꯣꯏꯅꯣ ꯍꯥꯏꯕ꯫ ꯀ꯭ꯋꯥꯟꯇꯤꯇꯤꯁꯦ ꯉꯁꯥꯏꯒꯤ 1000ꯅ ꯂꯣꯠ ꯑꯃ ꯁꯥꯕꯅꯤꯅ ꯑꯩꯅ ꯁꯤꯗ ꯀ꯭ꯋꯥꯟꯇꯤꯇꯤꯁꯦ 1 ꯈꯛꯇꯪ ꯂꯧꯒꯦ, 100 ꯈꯛꯇꯪ ꯂꯧꯒꯦ ꯌꯥꯔꯣꯏꯀꯣ꯫ ꯈ꯭ꯋꯥꯏꯗꯒꯤ ꯃꯤꯅꯤꯃꯝ ꯀ꯭ꯋꯥꯟꯇꯤꯇꯤꯁꯦ 1000ꯗ ꯑꯣꯏꯔꯅꯤ, ꯈꯤꯇꯪ ꯍꯦꯟꯒꯠꯀꯦ ꯍꯥꯏꯔꯒꯅ 2000 ꯀ꯭ꯋꯥꯟꯇꯤꯇꯤꯗ ꯑꯣꯏꯔꯅꯤ꯫ ꯃꯤꯅꯤꯃꯝ ꯀ꯭ꯋꯥꯟꯇꯤꯇꯤꯁꯦ ꯑꯩ ꯂꯧꯔꯦ, ꯑꯗꯨꯒ ꯀꯠ ꯑꯣꯐ ꯄ꯭ꯔꯥꯏꯁ ꯍꯥꯏꯔꯦꯕ꯫ ꯀꯠ ꯑꯣꯐ ꯄ꯭ꯔꯥꯏꯁꯁꯤꯗ ꯑꯩꯅ ꯇꯤꯛ ꯇꯧꯕ ꯃꯇꯝꯗ ꯄ꯭ꯔꯥꯏꯁꯁꯤꯗ ꯊꯣꯔꯛꯑꯦꯀꯣ꯫ ꯑꯗꯨꯒ ꯄꯨꯂꯞ ꯑꯦꯃꯥꯎꯟ, ꯇꯣꯇꯦꯜ ꯑꯦꯃꯥꯎꯟ ꯑꯩꯅ ꯄꯤꯗꯣꯏꯁꯤ ꯀꯌꯥꯅꯣ? 1,50,000꯫ ꯆꯨꯝꯃꯤꯀꯣ? 1,50,000ꯁꯦ ꯑꯥꯏ ꯍꯤꯌꯔꯕꯥꯏ ꯆꯦꯛ ꯇꯧꯔ ꯃꯇꯨꯡꯗ ꯁꯤꯗꯩ ꯁꯕꯃꯤꯠ ꯇꯧ ꯌꯥꯔꯅꯤ꯫ ꯑꯣꯀꯦ, ꯁꯨꯃꯥꯏꯅ ꯇꯧꯔꯒ ꯑꯩꯈꯣꯏꯅ IPOꯁꯦ ꯕꯨꯛ ꯇꯧꯕ ꯌꯥꯏꯕ ꯀꯣ꯫ IPOꯁꯦ ꯑꯩꯈꯣꯏꯅ ꯁꯨꯃꯥꯏꯅ ꯇꯧꯔꯒ ꯕꯨꯛ ꯇꯧꯁꯤꯜꯂ ꯊꯝꯃꯕ ꯃꯇꯨꯡꯗ ꯀꯣ, ꯁꯤꯗ ꯑꯩꯅ ꯁꯕꯃꯤꯠ ꯇꯧꯔꯕ ꯃꯇꯨꯡꯗ ꯉꯁꯥꯏ ꯑꯩꯅ ꯁꯤꯗ @ ꯍꯥꯏꯔꯒ ꯍꯥꯞꯈ꯭ꯔꯤꯕ ꯕꯦꯡꯗꯣ, ꯑꯗꯨꯒꯤ ꯑꯩꯒꯤ UPIꯗꯨꯗ, ꯒꯨꯒꯜ ꯄꯦꯗ ꯅꯠꯇ꯭ꯔꯒ ꯐꯣꯟꯄꯦꯗ ꯅꯠꯇ꯭ꯔꯒ ꯑꯦꯅꯤ ꯀꯣ, ꯀꯅꯦꯛ ꯇꯧꯔꯤꯕ UPIꯗꯨꯗ ꯆꯪꯁꯤꯜꯂꯀꯥꯟꯗ ꯃꯉꯣꯟꯗ ꯁꯤꯒꯤ ꯄꯦꯃꯦꯟ ꯇꯧꯕꯒꯤ ꯑꯣꯞꯁꯟ ꯂꯥꯛꯑꯝꯒꯅꯤ꯫ ꯍꯥꯏꯔꯤꯕ ꯃꯐꯝꯗ ꯆꯪꯉꯒ ꯑꯩ ꯄꯦꯃꯦꯟꯗꯣ ꯀꯝꯄ꯭ꯂꯤꯠ ꯑꯣꯏꯒꯗꯕꯅꯤ꯫ ꯄꯦꯃꯦꯟꯗꯤ ꯀꯝꯄ꯭ꯂꯤꯠ ꯑꯣꯏꯈ꯭ꯔꯦ, ꯑꯗꯨꯕꯨ ꯑꯩꯒꯤ ꯑꯦꯀꯥꯎꯟꯗꯒꯤ ꯄꯩꯁꯥꯗꯤ ꯆꯠꯂꯣꯏꯀꯣ꯫ ꯑꯩꯒꯤ ꯑꯦꯀꯥꯎꯟꯗ ꯄꯩꯁꯥꯁꯦ ꯕ꯭ꯂꯣꯛ ꯇꯧꯔꯒ ꯊꯝꯒꯅꯤ, ꯑꯩꯅ ꯁꯤꯖꯤꯟꯅꯕ ꯌꯥꯔꯣꯏ ꯀꯣ꯫ ꯍꯌꯦꯡ ꯑꯩꯒꯤ IPOꯁꯦ ꯐꯪꯉꯀꯥꯟꯗ ꯉꯁꯥꯏꯒꯤ ꯐꯟꯗꯣ ꯑꯩꯒꯤ ꯑꯦꯀꯥꯎꯟꯗꯒꯤ ꯆꯠꯈꯤꯅꯤ, ꯐꯪꯗ꯭ꯔꯒꯅ ꯑꯩꯒꯤ ꯑꯦꯀꯥꯎꯟꯗ ꯑꯃꯨꯛ ꯑꯟꯕ꯭ꯂꯣꯛ ꯇꯧꯕꯤꯔꯒ ꯑꯃꯨꯛ ꯊꯅꯝꯒꯅꯦꯕ꯫ ꯌꯥꯅꯤꯀꯣ? ꯑꯗꯣ IPOꯁꯦ ꯑꯩꯈꯣꯏ ꯂꯧꯕ ꯌꯥꯏ ꯀꯣ꯫ ꯑꯗꯨꯒ ꯁꯨꯃꯥꯏꯅ ꯌꯥꯝ ꯆꯥꯎꯕ 1,50,000ꯒ ꯑꯁꯤꯗꯤ ꯂꯧꯔꯨꯗꯕꯅ ꯐꯩꯀꯣ꯫ ꯃꯁꯤ ꯂꯧꯔꯨꯗꯕꯅ ꯐꯩ, ꯍꯥꯏꯗꯤ ꯆꯥꯎꯃꯟꯈꯔꯦꯕ ꯀꯣ꯫ ꯁꯨꯝꯕꯁꯦ ꯂꯧꯕ ꯌꯥꯏꯕ꯫ ꯀ꯭ꯔꯤꯁꯅ DF ꯍꯥꯏꯕꯁꯦ ꯃꯤꯅꯤꯃꯝ, ꯑꯁꯤꯁꯨ ꯆꯥꯎꯋꯦ, 3,000ꯅꯤ ꯀꯣ, ꯁꯤꯗ ꯂꯩꯔꯦ꯫ ꯕꯦꯔꯟꯗꯥ 100, 102, 200 ꯀꯣ꯫ ꯃꯣꯏꯁꯦ ꯂꯧꯕ ꯌꯥꯕ IPO, ꯂꯧꯕ ꯌꯥꯗꯕ IPO꯫ ꯑꯗꯣ ꯍꯧꯖꯤꯛ ꯑꯩꯈꯣꯏ LICꯁꯦ ꯉꯥꯏꯃꯤꯟꯅꯁꯦ ꯀꯣ꯫ LICꯁꯦ ꯉꯥꯏꯃꯤꯟꯅꯁꯦ, ꯑꯗꯨꯒ LICꯁꯤꯗ ꯀꯃꯥꯏꯅ ꯇꯧꯕꯅꯣ ꯑꯩꯈꯣꯏ ꯃꯌꯥꯝ ꯌꯦꯡꯃꯤꯟꯅꯁꯦ ꯄꯨꯟꯅꯀꯣ꯫ ꯑꯗꯣ ꯑꯩꯈꯣꯏ IPOꯒꯤ ꯃꯇꯥꯡꯁꯤ ꯆꯥꯎꯔꯥꯛꯄ ꯑꯃ ꯈꯪꯉꯦ ꯍꯥꯏꯅ ꯂꯧꯔꯁꯦ ꯀꯣ꯫ ꯍꯥꯏꯗꯤ ꯀꯟꯐ꯭ꯌꯨꯖꯟ ꯂꯩꯔꯒꯁꯨ ꯍꯌꯦꯡꯒꯤ ꯑꯩꯈꯣꯏꯒꯤ ꯒꯨꯒꯜ ꯃꯤꯠꯀꯤ ꯀ꯭ꯂꯥꯁꯇ ꯑꯗꯨꯝ ꯗꯤꯁꯀꯁꯟ ꯇꯧꯃꯤꯟꯅꯁꯦ ꯀꯣ꯫ ꯑꯗꯣ ꯅꯤꯐꯇꯤ ꯑꯦꯟ ꯕꯦꯡꯛ ꯅꯤꯐꯇꯤ, ꯃꯤ ꯃꯌꯥꯝꯁꯦ ꯅꯤꯐꯇꯤꯗ ꯇ꯭ꯔꯦꯗ ꯇꯧꯏ, ꯕꯦꯡꯛ ꯅꯤꯐꯇꯤꯗ ꯇ꯭ꯔꯦꯗ ꯇꯧꯏ ꯍꯥꯏꯔ ꯑꯗꯨꯝ ꯂꯩ ꯅꯠꯇ꯭ꯔꯥ? ꯁꯤ ꯅꯤꯐꯇꯤꯁꯤꯗ ꯑꯩꯈꯣꯏꯅ ꯅꯤꯐꯇꯤ 50 ꯍꯥꯏꯕ ꯀꯣ, ꯅꯤꯐꯇꯤ ꯍꯥꯏꯔꯒꯗꯤ ꯏꯟꯗꯦꯛꯁꯅꯤ, ꯑꯗꯨꯒ ꯅꯤꯐꯇꯤ 50 ꯍꯥꯏꯔꯁꯦ꯫ ꯅꯤꯐꯇꯤ 50ꯁꯦ ꯀꯩꯅꯣ? ꯅꯤꯐꯇꯤ ꯍꯥꯏꯗꯨꯗꯤ ꯑꯩꯈꯣꯏꯅ ꯏꯟꯗꯦꯛꯁꯅꯤ ꯀꯣ, ꯍꯌꯦꯡ ꯑꯩꯈꯣꯏ ꯃꯈꯥ ꯇꯥꯅꯁꯨ ꯇꯝꯃꯛꯈꯤꯅꯤ꯫ ꯑꯗꯣ ꯁꯤꯒꯤ ꯅꯤꯐꯇꯤꯁꯤꯒꯤ ꯃꯅꯨꯡꯁꯤꯗ ꯀꯔꯤ ꯌꯥꯎꯒꯦ ꯍꯥꯏ ꯀꯥꯟꯗ, ꯑꯩꯈꯣꯏꯒꯤ ꯉꯁꯥꯏꯒꯤ NSE ꯍꯥꯏꯕ ꯑꯃ ꯂꯩ ꯅꯠꯇ꯭ꯔꯥ? NSE, National Stock Exchange꯫ National Stock Exchangeꯁꯦ, ꯁꯤꯒꯤ ꯀꯩꯅꯣꯁꯤꯗ ꯌꯥꯎꯔꯤꯕ ꯀꯝꯄꯅꯤ ꯃꯌꯥꯝꯁꯦ, ꯔꯦꯖꯤꯁꯇꯥꯔ ꯇꯧꯔꯒ ꯌꯥꯎꯔꯤꯕ ꯀꯝꯄꯅꯤ ꯃꯌꯥꯝꯁꯦ, ꯍꯥꯏꯔꯤꯕꯁꯤꯒꯤ ꯀꯝꯄꯅꯤ ꯃꯌꯥꯝꯁꯤꯗꯒꯤ ꯇꯣꯞ 50 ꯀꯝꯄꯅꯤꯗꯣ ꯄꯨꯟꯁꯤꯜꯂꯀꯥꯟꯗ ꯅꯤꯐꯇꯤ 50 ꯁꯦꯝꯃꯦꯕꯀꯣ꯫ ꯑꯗꯨꯒ ꯕꯦꯡꯛ ꯅꯤꯐꯇꯤꯁꯤꯅ ꯏꯟꯗꯤꯌꯥꯒꯤ ꯂꯩꯔꯤꯕ ꯀꯝꯄꯅꯤ ꯑꯆꯧ ꯑꯆꯧꯕ ꯀꯩꯅꯣꯁꯤꯡꯁꯦ, ꯕꯦꯡꯛ ꯑꯆꯧ ꯑꯆꯧꯕꯁꯤꯡꯁꯤꯗꯒꯤ ꯍꯥꯟꯅꯗꯤ ꯇꯣꯞ 12 ꯑꯣꯏꯔꯝꯕꯗꯣ ꯍꯧꯖꯤꯛꯁꯦ ꯇꯣꯞ 10 ꯈꯛꯇꯪ ꯉꯥꯏꯔꯦ ꯍꯥꯏꯕ ꯑꯃ ꯑꯗꯨꯃꯥꯏꯅ ꯍꯥꯏꯀꯣ꯫ ꯑꯗꯨ ꯄꯨꯜꯂꯀꯥꯟꯗ ꯕꯦꯡꯛ ꯅꯤꯐꯇꯤꯁꯦ ꯁꯦꯝꯕꯅꯦ ꯀꯣ꯫ ꯍꯥꯏꯔꯤꯁꯤꯡꯁꯦ ꯑꯩꯈꯣꯏꯅ ꯅꯤꯐꯇꯤ ꯈꯛꯇꯪ ꯍꯥꯏꯔꯒꯗꯤ ꯏꯟꯗꯦꯛꯁꯅꯦ, ꯑꯗꯨꯒ ꯅꯤꯐꯇꯤ 50 ꯑꯗꯨꯒ ꯕꯦꯡꯛ ꯅꯤꯐꯇꯤ ꯍꯥꯏꯔꯒꯗꯤ ꯁꯕ ꯏꯟꯗꯦꯛꯁꯅꯦ ꯍꯥꯏꯅꯁꯨ ꯂꯧꯏꯀꯣ꯫ ꯑꯣꯀꯦ, ꯁꯨꯃꯥꯏꯅ ꯅꯤꯐꯇꯤ 50 ꯍꯥꯏ, ꯁꯨꯃꯥꯏꯅ ꯅꯤꯐꯇꯤ 100 ꯍꯥꯏꯕꯁꯨ ꯂꯩꯀꯣ, ꯅꯤꯐꯇꯤ 200 ꯍꯥꯏꯕꯁꯨ ꯂꯩ ꯀꯣ꯫ ꯑꯗꯣ ꯅꯤꯐꯇꯤꯁꯤ ꯏꯟꯗꯦꯛꯁꯅꯦ꯫ ꯅꯤꯐꯇꯤꯁꯤ ꯏꯟꯗꯦꯛꯁꯅꯦ꯫ ꯏꯟꯗꯦꯛꯁ ꯍꯥꯏꯁꯤ ꯀꯩꯅꯣ? ꯉꯁꯥꯏꯒꯤ ꯑꯩꯈꯣꯏꯅ ꯁ꯭ꯇꯣꯛ ꯃꯥꯔꯀꯦꯠꯇꯗꯤ ꯍꯥꯏꯔꯤꯕ ꯏꯟꯗꯦꯛꯁꯁꯦ ꯁꯤꯒꯤ ꯃꯅꯨꯡꯁꯤꯗ ꯑꯩꯈꯣꯏꯒꯤ ꯁ꯭ꯇꯣꯛ ꯃꯌꯥꯝ ꯑꯃ ꯁꯤꯗ ꯔꯦꯖꯤꯁꯇꯥꯔ ꯇꯧꯔꯀꯥꯟꯗ ꯌꯥꯎꯔꯤꯕ ꯃꯥꯏ ꯂꯤꯁ ꯀꯣ꯫ ꯍꯥꯏꯗꯤ ꯑꯦꯛꯖꯥꯝꯄꯜ ꯑꯣꯏꯅ ꯑꯩꯈꯣꯏ ꯁ꯭ꯀꯨꯜꯗ ꯑꯗꯨꯝ, ꯑꯩ ꯁ꯭ꯀꯨꯜꯗ ꯌꯥꯝꯅ ꯑꯦꯛꯖꯥꯝꯄꯜ ꯄꯤꯀꯣ꯫ ꯑꯩꯈꯣꯏꯅ ꯀ꯭ꯂꯥꯁ 10 ꯀꯥꯔꯤꯉꯩ ꯃꯇꯝꯗ ꯀꯩꯗꯧꯋꯦ? ꯑꯩꯈꯣꯏꯅ ꯀ꯭ꯂꯥꯁ 10 ꯀꯥꯔꯤꯉꯩ ꯃꯇꯝꯗ ꯀ꯭ꯂꯥꯁ 10ꯒꯤ ꯔꯦꯖꯤꯁꯇꯥꯔ ꯀꯣꯄꯤ ꯑꯃ ꯊꯝꯃꯦ꯫ ꯑꯣꯖꯥꯁꯤꯅ ꯑꯩꯈꯣꯏ ꯀ꯭ꯂꯥꯁ ꯂꯧꯕ ꯆꯪꯉꯛꯄ ꯃꯇꯝꯗ ꯔꯦꯖꯤꯁꯇꯥꯔꯗꯨ ꯄꯨꯔꯛꯑꯒ ꯔꯣꯜ ꯀꯣꯜ ꯇꯧꯋꯦ꯫ ꯀꯅꯥ ꯀ꯭ꯂꯥꯁ ꯑꯦꯇꯦꯟ ꯇꯧꯔꯤꯕ ꯇꯧꯗꯕ ꯂꯣꯏꯅ ꯌꯦꯡꯉꯤ ꯀꯣ꯫ ꯍꯥꯏꯔꯤꯕ ꯔꯦꯖꯤꯁꯇꯥꯔ ꯀꯣꯄꯤꯗꯨꯒꯤ ꯃꯅꯨꯡꯗ ꯌꯥꯎꯔꯤꯁꯦ ꯀꯔꯤꯅꯣ? ꯁ꯭ꯇꯨꯗꯦꯟꯁꯤꯡꯒꯤ ꯂꯤꯁꯅꯦ꯫ ꯔꯦꯖꯤꯁꯇꯥꯔ ꯀꯣꯄꯤꯗꯨꯒꯤ ꯃꯃꯤꯡꯗꯣ ꯀꯔꯤ ꯍꯥꯏꯅ ꯊꯣꯜꯂꯦ? ꯀ꯭ꯂꯥꯁ 10 ꯍꯥꯏꯅ ꯊꯣꯜꯂꯦ꯫ ꯑꯗꯨꯃꯥꯏꯅ ꯇꯧꯔꯒ ꯑꯩꯈꯣꯏꯅ ꯅꯤꯐꯇꯤ ꯍꯥꯏꯁꯦ NSEꯒꯤ ꯏꯟꯗꯦꯛꯁ ꯀꯩꯅꯣꯅꯦꯕ꯫ ꯍꯥꯏꯗꯤ ꯀ꯭ꯂꯥꯁ 10ꯒꯤ ꯔꯦꯖꯤꯁꯇꯥꯔꯗꯣ ꯏꯟꯗꯦꯛꯁ ꯑꯃꯅꯦ ꯍꯥꯏꯅ ꯂꯧꯔꯁꯤ꯫ ꯍꯥꯏꯔꯤꯕ ꯏꯟꯗꯦꯛꯁꯇꯨꯒꯤ ꯃꯅꯨꯡꯗ ꯑꯩꯈꯣꯏ ꯁ꯭ꯇꯨꯗꯦꯟ ꯃꯌꯥꯝꯒꯤ ꯂꯤꯁ ꯌꯥꯎꯔꯤꯕ ꯀꯣ꯫ ꯑꯗꯣ ꯍꯥꯏꯔꯤꯕ ꯀꯩꯅꯣꯁꯤ ꯌꯥꯎꯔꯤ꯫ ꯑꯗꯣ ꯑꯩꯈꯣꯏꯅ ꯁꯣꯝ ꯅꯥꯀꯟꯗꯁꯨ ꯁ꯭ꯇꯣꯛ ꯃꯥꯔꯀꯦꯠꯇ ꯌꯦꯡꯉꯒꯁꯨ ꯅꯦꯁꯅꯦꯜ ꯁ꯭ꯇꯣꯛ ꯑꯦꯛꯁꯆꯦꯟꯖꯀꯤ ꯃꯅꯨꯡꯁꯤꯗ ꯀꯣ ꯏꯟꯗꯦꯛꯁ ꯑꯃ ꯂꯩ꯫ ꯍꯥꯏꯔꯤꯕ ꯏꯟꯗꯦꯛꯁꯇꯨꯒꯤ ꯃꯃꯤꯡꯗꯣ ꯅꯤꯐꯇꯤ ꯍꯥꯏꯅ ꯈꯪꯅꯩ꯫ ꯍꯥꯏꯔꯤꯕ ꯅꯤꯐꯇꯤꯁꯦ ꯁꯤꯒꯤ ꯃꯅꯨꯡꯁꯤꯗ ꯁ꯭ꯇꯣꯛ ꯃꯌꯥꯝ ꯑꯃꯒꯤ ꯂꯤꯁ ꯌꯥꯎꯔꯤꯕ꯫ ꯉꯁꯥꯏꯒꯤ ꯀ꯭ꯂꯥꯁ 10 ꯍꯥꯏꯔꯤꯕ ꯔꯦꯖꯤꯁꯇꯥꯔꯗꯨꯒꯤ ꯃꯅꯨꯡꯗꯨꯗ ꯑꯩꯈꯣꯏꯒꯤ ꯁ꯭ꯇꯨꯗꯦꯟ ꯃꯌꯥꯝꯒꯤ ꯂꯤꯁ ꯌꯥꯎꯕꯗꯣ, ꯑꯗꯨꯃꯥꯏꯅ ꯅꯤꯐꯇꯤ ꯍꯥꯏꯔꯤꯕ ꯀꯣ ꯏꯟꯗꯦꯛꯁꯁꯤꯒꯤ ꯃꯅꯨꯡꯁꯤꯗ, ꯔꯦꯖꯤꯁꯇꯥꯔꯁꯤꯒꯤ ꯃꯅꯨꯡꯁꯤꯗ ꯀꯣ ꯑꯩꯈꯣꯏꯒꯤ NSEꯗ ꯔꯦꯖꯤꯁꯇꯥꯔ ꯇꯧꯕ, ꯁꯦꯕꯤꯒꯤ ꯃꯈꯥꯗ ꯔꯦꯖꯤꯁꯇꯥꯔ ꯇꯧꯕ ꯀꯝꯄꯅꯤ ꯃꯌꯥꯝ ꯑꯃ ꯁꯤꯗ ꯂꯤꯁ ꯀꯩꯅꯣꯗ ꯂꯤꯁꯇꯦꯠ ꯇꯧꯔꯒ ꯌꯥꯎꯔꯤꯕ, ꯍꯥꯏꯗꯤ ꯃꯃꯤꯡ ꯃꯌꯥꯝ ꯑꯃ ꯌꯥꯎꯔꯤꯕ ꯀꯣ꯫ ꯑꯗꯨꯒꯨꯝꯕ ꯂꯩ꯫ ꯅꯤꯐꯇꯤꯒꯤ ꯃꯈꯥꯗ ꯌꯥꯎꯔꯛꯏꯕ ꯀꯝꯄꯅꯤ, ꯊꯥꯎꯖꯟꯁ ꯀꯝꯄꯅꯤꯗꯣ, ꯑꯗꯨꯗꯒꯤ ꯇꯣꯞ 50 ꯀꯝꯄꯅꯤꯁꯤꯅ ꯄꯨꯜꯂꯀꯥꯟꯗ ꯑꯩꯈꯣꯏ ꯅꯤꯐꯇꯤ 50ꯁꯦ ꯁꯦꯝꯃꯛꯑꯦꯀꯣ꯫ ꯑꯗꯨꯒ ꯊꯥꯎꯖꯟꯁ ꯀꯝꯄꯅꯤꯗꯨꯒꯤ ꯃꯅꯨꯡꯗꯨꯗ ꯕꯦꯡꯒꯤ, ꯏꯟꯗꯤꯌꯥꯒꯤ ꯕꯦꯡ ꯃꯈꯩꯁꯦ ꯁꯦꯂꯦꯛ ꯇꯧꯔꯒ ꯍꯥꯏꯔꯤꯕ ꯕꯦꯡꯁꯤꯡꯁꯤꯗꯨꯗꯒꯤ ꯇꯣꯞ ꯀꯣ, ꯇꯣꯞ ꯑꯣꯏꯕ ꯕꯦꯡ 10, ꯇꯣꯞ 10 ꯕꯦꯡꯁꯤꯅ ꯄꯨꯜꯂꯒ ꯕꯦꯡ ꯅꯤꯐꯇꯤ ꯁꯦꯝꯃꯦꯀꯣ꯫ ꯑꯗꯨꯒ ꯑꯃꯨꯛ ꯐꯥꯏꯅꯥꯟꯁꯤꯌꯦꯜ, ꯍꯥꯏꯗꯤ ꯐꯥꯏꯅꯥꯟꯁꯀꯤ ꯏꯟꯁꯇꯤꯇ꯭ꯌꯨꯠ ꯑꯣꯏꯅ ꯂꯩꯔꯤꯕ, ꯏꯟꯀ꯭ꯂꯨꯗꯤꯡ ꯕꯦꯡ ꯀꯣ, ꯕꯦꯡꯁꯤꯡꯁꯨ ꯂꯣꯏꯅ ꯌꯥꯎꯔꯒ ꯑꯃꯨꯛ ꯑꯩꯈꯣꯏꯒꯤ ꯐꯥꯏꯅꯥꯟꯁꯤꯌꯦꯜ ꯀꯩꯅꯣꯁꯦ ꯁꯦꯝꯃꯦꯕ, ꯅꯤꯐꯇꯤ ꯐꯥꯏꯅꯥꯟꯁ ꯀꯣ꯫ ꯍꯥꯏꯔꯤꯕ ꯏꯟꯗꯦꯛꯁ ꯑꯁꯤ ꯅꯠꯇꯕ ꯃꯌꯥꯝ ꯑꯃꯁꯨ ꯂꯩꯔꯤꯀꯣ, ꯑꯩꯈꯣꯏꯒꯤ ITꯒꯤ ꯀꯝꯄꯅꯤ, ꯍꯥꯏꯗꯤ TCS, Infosys, Wipro ꯀꯣ, ꯑꯦꯁꯤꯌꯥꯟ ꯇꯦꯛ ꯍꯥꯏꯅ IT company ꯂꯩꯔꯤꯕ ꯃꯌꯥꯝꯁꯦ, ꯁꯤꯅꯁꯨ ꯄꯨꯜꯂꯒ ꯅꯤꯐꯇꯤ IT ꯍꯥꯏꯅ ꯐꯣꯔꯝ ꯇꯧꯏ ꯀꯣ꯫ ꯑꯗꯩ ꯑꯇꯣꯞꯄ ꯑꯃꯁꯨ ꯅꯤꯐꯇꯤ ꯑꯣꯇꯣꯁꯨ ꯂꯩ꯫ ꯅꯤꯐꯇꯤ ꯑꯣꯇꯣꯗꯅ ꯑꯩꯈꯣꯏꯒꯤ ꯇꯥꯇꯥ ꯃꯣꯇꯣꯔꯁꯀꯨꯝꯕ ꯀꯣ, ꯑꯩꯆꯥꯔ ꯃꯣꯇꯣꯔꯁꯀꯨꯝꯕ ꯁꯨꯝꯕ ꯃꯌꯥꯝꯁꯨ ꯌꯥꯎꯔꯤ ꯀꯣ꯫ ꯖꯁ ꯑꯩꯅ ꯍꯥꯏꯁꯦ ꯃꯌꯥꯝ ꯑꯦꯛꯖꯥꯝꯄꯜ ꯈꯛꯇꯅꯤꯀꯣ꯫ ꯑꯗꯣ ꯑꯩꯈꯣꯏꯅ ꯁꯤꯒꯤ ꯏꯟꯗꯦꯛꯁꯇ ꯑꯩꯈꯣꯏ ꯇ꯭ꯔꯦꯗ ꯇꯧꯕ ꯌꯥꯏ꯫ ꯇꯧꯕꯇꯕꯨ ꯏꯟꯗꯦꯛꯁꯇ ꯑꯩꯈꯣꯏꯅ ꯇ꯭ꯔꯦꯗ ꯇꯧꯕ ꯍꯥꯏꯁꯤ ꯏꯟꯗꯦꯛꯁ ꯗꯥꯏꯔꯦꯛꯇ ꯑꯩꯈꯣꯏꯒꯤ MIS ꯀꯣ, ꯏꯟꯇ꯭ꯔꯥꯗꯦ ꯇꯧꯕ ꯌꯥꯗꯦ, ꯑꯗꯨꯒ ꯂꯣꯡ ꯇꯥꯔꯝꯗꯒ ꯇ꯭ꯔꯦꯗ ꯇꯧꯕꯗꯤ ꯌꯥꯗꯦꯀꯣ꯫ ꯍꯌꯦꯡ ꯑꯩꯈꯣꯏꯅ ꯏꯟꯗꯦꯛꯁꯁꯤꯗꯒꯤ ꯀꯃꯥꯏꯅ ꯇ꯭ꯔꯦꯗ ꯇꯧꯗꯣꯏꯅꯣ ꯍꯥꯏ ꯀꯥꯟꯗ, ꯏꯟꯗꯦꯛꯁꯁꯤꯗꯒꯤ ꯑꯩꯈꯣꯏ ꯗꯦꯔꯥꯏꯕꯦꯇꯤꯞ ꯃꯥꯔꯀꯦꯠꯇ ꯀꯣ, ꯍꯥꯏꯗꯤ ꯏꯟꯗꯦꯛꯁꯇꯒꯤ ꯗꯦꯔꯥꯏꯞ ꯇꯧꯊꯣꯛꯑꯒ ꯗꯦꯔꯥꯏꯕꯦꯇꯤꯞ ꯃꯥꯔꯀꯦꯠꯁꯦ ꯁꯦꯝꯃꯀꯥꯟꯗ ꯑꯩꯈꯣꯏ ꯏꯟꯗꯦꯛꯁꯇ ꯇ꯭ꯔꯦꯗ ꯇꯧꯕ ꯌꯥꯅꯤꯀꯣ꯫ ꯑꯗꯨ ꯃꯌꯥꯝꯅ ꯑꯩꯈꯣꯏ ꯅꯤꯐꯇꯤ 50ꯗ ꯇ꯭ꯔꯦꯗ ꯇꯧꯋꯤ, ꯕꯦꯡꯛ ꯅꯤꯐꯇꯤꯗ ꯇ꯭ꯔꯦꯗ ꯇꯧꯋꯤ ꯍꯥꯏꯗꯣ, ꯉꯁꯥꯏꯒꯤ ꯏꯟꯗꯦꯛꯁꯇꯨꯗꯒꯤ ꯗꯦꯔꯥꯏꯞ ꯇꯧꯔꯒ ꯁꯦꯝꯃꯛꯄ ꯗꯦꯔꯥꯏꯕꯦꯇꯤꯞ ꯃꯥꯔꯀꯦꯠꯇꯨꯗ ꯇ꯭ꯔꯦꯗ ꯇꯧꯕꯅꯦ ꯀꯣ꯫ ꯑꯗꯣ ꯋꯥꯆ ꯂꯤꯁ ꯁꯦꯠꯑꯞ ꯍꯥꯏꯕ ꯑꯃ ꯂꯥꯛꯑꯦ꯫ ꯋꯥꯆ ꯂꯤꯁ ꯁꯦꯠꯑꯞ, ꯋꯥꯆ ꯂꯤꯁ ꯍꯥꯏꯁꯦ ꯀꯔꯤꯅꯣ ꯍꯥꯏꯔꯒꯗꯤ, ꯉꯁꯥꯏꯒꯤ ꯁꯤꯗ ꯖꯦꯔꯣꯗꯥ ꯑꯦꯀꯥꯎꯟꯗ ꯁꯣꯝ ꯅꯥꯀꯟꯗ ꯂꯩꯔꯤꯁꯦ, ꯁꯤꯗꯩꯁꯦ ꯋꯥꯆ ꯂꯤꯁ 1, ꯋꯥꯆ ꯂꯤꯁ 2, ꯋꯥꯆ ꯂꯤꯁ 3 ꯍꯥꯏꯅ ꯋꯥꯆ ꯂꯤꯁ 5 ꯐꯥꯎ ꯂꯩꯔꯝꯃꯤ ꯍꯥꯟꯅꯀꯣ꯫ ꯑꯗꯣ ꯍꯟꯗꯛꯀꯤ ꯃꯥꯔꯆ, ꯑꯩꯅ ꯈꯟꯕꯗ ꯃꯥꯔꯆꯇꯒꯤꯔ ꯐꯦꯕ꯭ꯔꯨꯋꯥꯔꯤꯗꯩꯔ ꯑꯣꯏꯔꯝꯒꯅꯤ, ꯋꯥꯆ ꯂꯤꯁ 6ꯀ 7ꯒ ꯍꯥꯞꯆꯤꯜꯂꯛꯑꯦ ꯖꯦꯔꯣꯗꯥꯅꯀꯣ꯫ ꯌꯥꯝ ꯅꯨꯡꯉꯥꯏ ꯅꯠꯇ꯭ꯔꯥ ꯋꯥꯆ ꯂꯤꯁ? ꯑꯗꯣ ꯍꯥꯏꯔꯤꯕ ꯋꯥꯆ ꯂꯤꯁ ꯁꯦꯠꯑꯞ ꯍꯥꯏꯁꯦ ꯁꯤꯗ ꯑꯩꯅ ꯑꯄꯥꯝꯕꯗꯨꯒꯤ ꯃꯇꯨꯡ ꯏꯟꯅ ꯁꯤꯗ ꯑꯩ ꯃꯦꯅꯦꯖ ꯇꯧꯕ ꯌꯥꯏ꯫ ꯑꯗꯣ ꯇꯧꯕꯇꯕꯨ ꯑꯩꯅ ꯁꯦ 7ꯗ ꯍꯥꯏꯔꯦ ꯅꯠꯇ꯭ꯔꯒ 3ꯗ ꯍꯥꯏꯔꯦ ꯈꯜꯂꯁꯤ꯫ 3ꯁꯤꯗ ꯑꯩꯅ ITꯒꯤ ꯔꯤꯂꯦꯇꯦꯠ ꯑꯣꯏꯕ ꯀꯝꯄꯅꯤ ꯃꯈꯩ ꯅꯠꯇ꯭ꯔꯒ ꯕꯦꯡꯛ ꯁꯦꯛꯇꯔ ꯃꯈꯩ ꯊꯝꯒꯦ ꯍꯥꯏꯔꯒꯗꯤ, ꯁꯦ ꯑꯦꯛꯖꯥꯝꯄꯜ ꯑꯣꯏꯅ SBI ꯍꯥꯏꯔꯦ ꯀꯣ, ꯁꯤꯗ ꯍꯥꯞꯆꯤꯜꯂꯛꯑꯦ ꯅꯠꯇ꯭ꯔꯥ? ICICI ꯀꯣ, ꯕꯦꯡꯛ, ICICI bank ꯁꯤ ꯍꯥꯞꯆꯤꯜꯂꯦ꯫ ꯁꯨꯃꯥꯏꯅ ꯁꯤꯒꯤ ꯋꯥꯆ ꯂꯤꯁ 3ꯁꯤꯗ ꯑꯩ ꯕꯦꯡꯛ ꯃꯈꯩ ꯄꯨꯂꯞ ꯍꯥꯞꯆꯤꯟꯒꯦ ꯍꯥꯏꯁꯦ꯫ ꯉꯁꯥꯏꯒꯤ ꯁꯤꯗ ꯁꯔꯆ ꯍꯥꯏꯅ ꯃꯥꯅ ꯏꯔ ꯂꯩꯔꯝꯃꯤꯁꯦ, ꯑꯦꯛꯖꯥꯝꯄꯜ ꯏꯟꯐꯤ ꯀꯣ, ꯏꯟꯐꯤ ꯐ꯭ꯌꯨꯆꯔ ꯋꯤꯛꯂꯤ ꯒꯣꯜ MCX ꯀꯥꯏꯅꯀꯣ꯫ ꯁꯤꯗꯒꯤ ꯑꯩꯅ ꯁꯔꯆ ꯇꯧꯕ ꯑꯗꯨꯝ ꯀꯩꯅꯣꯁꯨ ꯐꯪꯒꯅꯤꯕ ꯀꯣ꯫ ꯍꯌꯦꯡ ꯀꯣꯃꯣꯗꯤꯇꯤ ꯃꯥꯔꯀꯦꯠꯇ ꯑꯣꯏꯔꯒꯁꯨ ꯑꯩꯈꯣꯏ ꯒꯣꯜ ꯂꯩꯔꯤꯀꯣ, GOLD goal, ꯒꯣꯜꯁꯤꯗ ꯑꯗꯨꯝ ꯒꯣꯜ MCX ꯑꯗꯨ ꯑꯁꯤ ꯑꯗ ꯃꯌꯥꯝ ꯑꯃ ꯀꯣ꯫ ꯁꯨꯃꯥꯏꯅ꯫ ꯑꯗꯩꯗꯤ ꯑꯩꯈꯣꯏ ꯀꯔꯦꯟꯁꯤꯗꯁꯨ ꯍꯥꯏꯔꯁꯨ US ꯀꯣ, USD, USD INR ꯑꯦꯄ꯭ꯔꯤꯜꯒꯤ ꯐ꯭ꯌꯨꯆꯔꯒ ꯍꯥꯏꯁꯦ, ꯁꯤ ꯑꯩ ꯁꯤꯗ ꯑꯩꯒꯤ ꯋꯥꯆ ꯂꯤꯁꯇ ꯑꯦꯗ ꯇꯧꯁꯤꯜꯂꯒ ꯇ꯭ꯔꯦꯗ ꯇꯧꯕ ꯌꯥꯅꯦꯕ ꯀꯣ꯫ ꯁꯨꯃꯥꯏꯅ ꯁꯤ ꯋꯥꯆ ꯂꯤꯁꯁꯤꯗ ꯑꯩꯅ ꯇ꯭ꯔꯦꯗ ꯇꯧꯒꯗꯧꯔꯤꯕ ꯉꯁꯥꯏꯒꯤ ꯁ꯭ꯇꯣꯛ ꯅꯠꯇ꯭ꯔꯒ ꯏꯟꯗꯦꯛꯁ ꯀꯣ, ꯁ꯭ꯇꯣꯛ ꯍꯥꯏꯔꯒꯗꯤ ꯀꯝꯄꯅꯤꯗꯨꯅꯤ, ꯏꯟꯗꯦꯛꯁ ꯍꯥꯏꯔꯒꯅ ꯀꯝꯄꯅꯤ ꯃꯌꯥꯝꯅ ꯄꯨꯟꯁꯤꯜꯂꯒ ꯁꯦꯝꯃꯤꯗꯨꯅꯤ꯫ ꯁ꯭ꯇꯣꯛ ꯅꯠꯇ꯭ꯔꯒ ꯏꯟꯗꯦꯛꯁꯁꯦ ꯑꯩꯈꯣꯏ ꯁꯤꯗ ꯀꯣ ꯍꯥꯞꯆꯤꯜꯂꯒ ꯑꯦꯗ ꯇꯧꯁꯤꯜꯂꯒ ꯀꯣ, ꯑꯩꯅ ꯑꯄꯥꯝ ꯑꯄꯥꯝꯕꯗꯣ ꯊꯝꯖꯤꯟꯕ ꯌꯥꯏꯀꯣ꯫ ꯑꯦꯛꯖꯥꯝꯄꯜ ꯑꯣꯏꯅ ꯁꯤꯗ ꯑꯩꯅ ꯊꯝꯃꯤꯕ ꯃꯌꯥꯝꯁꯦ ꯗꯥꯎꯠꯇꯩ ꯀꯩꯗꯒꯤ ꯃꯌꯥꯝ ꯑꯃꯀꯣ, ꯇꯥꯇꯥ ꯄꯥꯋꯔꯗꯒꯤ꯫ ꯑꯣꯀꯦ, ꯁꯨꯃꯥꯏꯅ AWL ꯀꯩꯀꯥ ꯃꯌꯥꯝ ꯑꯃꯀꯣ꯫ ꯁꯦ꯫ ꯑꯗꯨ ꯑꯩꯈꯣꯏꯒꯤ ꯑꯥꯏꯗꯦꯟꯇꯤꯐꯥꯏꯡ ꯇ꯭ꯔꯦꯟ ꯍꯥꯏꯔꯦ ꯀꯣ꯫ ꯇ꯭ꯔꯦꯟ ꯍꯥꯏꯁꯦ ꯑꯩꯈꯣꯏ ꯁꯨꯝ ꯃꯌꯥꯝꯅ ꯍꯧꯖꯤꯛꯀꯥꯟꯒꯤ ꯃꯥꯅ ꯁꯦꯠꯂꯤꯕ ꯗ꯭ꯔꯦꯁꯁꯦ ꯍꯧꯖꯤꯛꯀꯤ ꯇ꯭ꯔꯦꯟ ꯑꯣꯏꯗ꯭ꯔꯦꯒ ꯍꯥꯏꯕꯀꯣ, ꯑꯗꯨꯝꯕ ꯇꯣꯉꯥꯟꯕ ꯀꯩꯅꯣꯝꯁꯨ ꯂꯩ꯫ ꯑꯗꯨꯒꯤ ꯇ꯭ꯔꯦꯟꯗꯨ ꯅꯠꯇꯦꯀꯣ, ꯑꯩꯈꯣꯏ ꯇ꯭ꯔꯦꯟꯁꯦ ꯃꯥꯔꯀꯦꯠꯀꯤ ꯇ꯭ꯔꯦꯟꯁꯤꯅꯤ꯫ ꯃꯥꯔꯀꯦꯠꯀꯤ ꯇ꯭ꯔꯦꯟ ꯁꯤꯁꯤꯗ ꯂꯩꯔꯤꯕ ꯃꯥꯔꯀꯦꯠꯀꯤ ꯇ꯭ꯔꯦꯟꯁꯦ ꯑꯩ ꯍꯧꯖꯤꯛ ꯅꯤꯐꯇꯤ 50ꯒꯤ ꯑꯣꯏꯅ ꯑꯣꯄꯟ ꯇꯧꯔꯛꯀꯦꯀꯣ ꯃꯌꯥꯝ꯫ ꯅꯤꯐꯇꯤ 50ꯒꯤ ꯁꯤ ꯆꯥꯔꯠꯁꯦ ꯌꯦꯡꯉꯕ ꯃꯇꯨꯡꯁꯤꯗ ꯑꯩꯈꯣꯏꯅ ꯎꯔꯤꯁꯦ ꯉꯁꯥꯏꯒꯤ ꯃꯥꯔꯀꯦꯠꯀꯤ ꯇ꯭ꯔꯦꯟ ꯍꯥꯏꯔꯀꯥꯟꯗꯀꯣ, ꯁꯤꯗ ꯑꯩꯈꯣꯏꯅ ꯁꯦ, ꯁꯤ ꯀꯩꯅꯣ ꯑꯝꯇ ꯂꯧꯔꯛꯀꯦꯀꯣ꯫ ꯁꯤ ꯂꯧꯔꯛꯀꯦ꯫ ꯁꯤꯗ ꯃꯥꯔꯀꯦꯠꯁꯦ, ꯁꯤꯗꯒꯤ ꯃꯥꯔꯀꯦꯠꯁꯦ ꯑꯞꯅꯦꯕ, ꯅꯠꯇ꯭ꯔꯥ? ꯑꯗꯩꯗꯤ ꯑꯃꯨꯛ ꯁꯤꯗꯒꯤꯅ ꯃꯥꯔꯀꯦꯠꯁꯦ ꯁꯤ ꯁ꯭ꯇ꯭ꯔꯦꯠꯇ ꯆꯠꯂꯒ ꯂꯩꯔꯦ꯫ ꯑꯗꯣ ꯁꯤꯗꯒꯤ ꯑꯃꯨꯛ ꯃꯥꯔꯀꯦꯠꯁꯦ ꯑꯃꯨꯛ ꯑꯞꯅꯤ, ꯅꯠꯇ꯭ꯔꯥ? ꯑꯗꯩꯗꯤ ꯑꯇꯣꯞꯄꯗꯤ, ꯌꯦꯁ, ꯁꯤꯗꯅ ꯑꯃꯨꯛ ꯃꯥꯔꯀꯦꯠꯁꯦ ꯗꯥꯎꯟꯅꯦꯕ ꯀꯣ꯫ ꯑꯗꯨꯝ ꯑꯁꯤ ꯀꯃꯥꯏꯅ ꯑꯞꯅꯤ ꯗꯥꯎꯟꯅꯤ ꯍꯥꯏꯅꯣ ꯑꯩꯈꯣꯏ ꯌꯦꯡꯕꯗꯁꯨ ꯑꯗꯨꯝ ꯈꯪꯉꯤꯗꯅ꯫ ꯆꯥꯔꯠ, ꯑꯩꯈꯣꯏ ꯆꯥꯔꯠꯁꯦ ꯍꯧꯖꯤꯛ ꯇꯝꯗꯔꯤꯀꯣ꯫ ꯑꯩꯈꯣꯏꯒꯤ ꯁꯤꯒꯤ ꯒ꯭ꯔꯨꯞꯁꯤꯒꯤ ꯑꯣꯏꯅ ꯆꯥꯔꯠ ꯀꯔꯤꯅꯣ ꯇꯝꯗꯔꯤ, ꯆꯥꯔꯠ ꯀꯔꯤꯅꯣ ꯑꯩꯈꯣꯏ ꯇꯝꯃꯛꯈꯤꯅꯤ ꯀꯣ꯫ ꯃꯥꯔꯀꯦꯠꯁꯤꯗ ꯑꯞ ꯆꯠꯄ ꯍꯥꯏꯁꯦ ꯌꯦꯡꯉꯨ, ꯈꯤꯇꯪ ꯑꯞ ꯆꯠꯂꯦ, ꯑꯃꯨꯛ ꯀꯥꯕ, ꯑꯃꯨꯛ ꯀꯥꯕ, ꯑꯃꯨꯛ ꯀꯨꯝꯕ ꯇꯧꯔ ꯇꯧꯔ ꯀꯥꯈꯠꯂꯦꯕ ꯀꯣ꯫ ꯑꯩꯈꯣꯏꯅ ꯃꯥꯔꯀꯦꯠꯀꯤ ꯁ꯭ꯇ꯭ꯔꯛꯆꯔ ꯍꯥꯏꯔꯒ ꯈꯪꯅꯩ꯫ ꯍꯥꯏꯔꯤꯕ ꯃꯥꯔꯀꯦꯠ ꯁ꯭ꯇ꯭ꯔꯛꯆꯔꯁꯤꯗ ꯑꯍꯨꯝ ꯈꯛꯇꯅꯤ ꯂꯩꯔꯤꯁꯦꯀꯣ, ꯑꯞ ꯇ꯭ꯔꯦꯟ ꯑꯃ, ꯗꯥꯎꯟ ꯇ꯭ꯔꯦꯟ ꯑꯃ, ꯑꯗꯨꯒ ꯁꯨꯃꯥꯏꯅ ꯁ꯭ꯇ꯭ꯔꯦꯠꯇ ꯂꯩꯕꯁꯤꯅ ꯑꯩꯈꯣꯏꯅ ꯁꯥꯏꯠꯋꯦꯁ ꯍꯥꯏꯔ ꯈꯪꯅꯩꯕ꯫ ꯁ꯭ꯇ꯭ꯔꯦꯠꯇ ꯂꯩꯕ ꯃꯤꯟꯁ ꯃꯊꯛꯂꯣꯝꯗꯁꯨ ꯌꯥꯝ ꯀꯥꯗꯕ, ꯃꯈꯥꯔꯣꯝꯗꯁꯨ ꯌꯥꯝ ꯀꯨꯝꯗꯕ꯫ ꯃꯊꯛꯂꯣꯝꯗꯁꯨ ꯏꯀꯥ ꯀꯥꯗꯕ, ꯃꯈꯥꯂꯣꯝꯗꯁꯨ ꯀꯨꯝꯕ ꯌꯥꯗꯕ ꯁꯨꯝ ꯂꯩꯕꯁꯦ ꯀꯣ, ꯁꯤꯁꯦ ꯑꯩꯈꯣꯏꯅ ꯁꯥꯏꯠꯋꯦꯁ ꯍꯥꯏꯔ ꯈꯪꯅꯩ꯫ ꯁꯤꯗ ꯑꯃꯨꯛ ꯀꯥꯈꯠꯄ, ꯈꯤꯇꯪ ꯑꯃꯨꯛ ꯔꯤꯇ꯭ꯔꯦꯁꯃꯦꯟ ꯂꯧꯕ, ꯈꯔ ꯑꯃꯨꯛ ꯀꯥꯈꯠꯄ, ꯈꯤꯇꯪ ꯑꯃꯨꯛ ꯂꯦꯞꯄ ꯇꯧ ꯇꯧ ꯀꯥꯕꯁꯦ, ꯁꯤꯁꯤꯅ ꯑꯩꯈꯣꯏꯅ ꯑꯞ ꯇ꯭ꯔꯦꯟ ꯍꯥꯏꯔ ꯈꯪꯅꯩꯕ꯫ ꯑꯃꯨꯛ ꯀꯨꯝꯕ, ꯈꯤꯇꯪ ꯑꯃꯨꯛ ꯀꯥꯕ, ꯑꯃꯨꯛ ꯀꯨꯝꯕ, ꯑꯃꯨꯛ ꯁꯤꯗ ꯇꯧꯔꯤꯁꯦ, ꯁꯤꯁꯤꯅ ꯑꯩꯈꯣꯏꯅ ꯗꯥꯎꯟ ꯇ꯭ꯔꯦꯟ ꯍꯥꯏꯔ ꯈꯪꯅꯩꯕ ꯀꯣ꯫ ꯁꯨꯃꯥꯏꯅ ꯇꯧꯔꯒ ꯑꯩꯈꯣꯏꯒꯤ ꯃꯥꯔꯀꯦꯠꯀꯤ ꯇ꯭ꯔꯦꯟꯁꯤꯁꯨ ꯑꯞ ꯇ꯭ꯔꯦꯟ, ꯗꯥꯎꯟ ꯇ꯭ꯔꯦꯟ ꯀꯣ, ꯑꯗꯨꯒ ꯁꯥꯏꯠꯋꯦꯁ ꯍꯥꯏꯅ ꯁꯨꯃꯥꯏꯅ ꯂꯩꯈ꯭ꯔꯦ꯫ ꯑꯗꯣ ꯄꯣꯖꯤꯁꯟ ꯚꯔꯁꯦꯁ ꯍꯣꯜꯗꯤꯡ ꯀꯣ, ꯄꯣꯖꯤꯁꯟꯁꯤꯅ ꯑꯩꯈꯣꯏ ꯁꯤꯗ ꯂꯩꯔꯦ ꯀꯣ꯫ ꯄꯣꯖꯤꯁꯟꯁꯤꯗꯅ ꯍꯧꯖꯤꯛ ꯍꯧꯖꯤꯛ ꯑꯩꯅ ꯇ꯭ꯔꯦꯗ ꯇꯧꯔꯤꯕ, ꯉꯁꯤ ꯑꯩꯅ ꯇ꯭ꯔꯦꯗ ꯇꯧꯔꯤꯕ, ꯑꯩꯅ ꯉꯁꯤ ꯇ꯭ꯔꯦꯗ ꯂꯧꯔꯤꯕ ꯀꯩꯅꯣꯁꯤꯡꯗꯣ, ꯇ꯭ꯔꯦꯗꯀꯤ ꯂꯤꯁꯇꯣ ꯁꯤꯗ ꯂꯩꯒꯅꯤꯀꯣ꯫ ꯑꯗꯨꯒ ꯍꯣꯜꯗꯤꯡꯗꯅ ꯑꯃꯨꯛ ꯉꯁꯥꯏꯒꯤ ꯑꯩꯅ ꯂꯣꯡ ꯇꯥꯔꯝꯗ ꯂꯧꯔꯒ ꯊꯝꯅꯤꯡꯕꯁꯤꯡꯗꯣ ꯍꯣꯜꯗꯤꯡꯗ ꯂꯩꯒꯅꯤ꯫ ꯑꯗꯨꯕꯨ ꯑꯩꯅ ꯂꯣꯡ ꯇꯥꯔꯝꯗ ꯂꯧꯔꯒ ꯑꯦꯠ ꯂꯧꯕꯒ ꯍꯣꯜꯗꯤꯡꯗ ꯂꯩꯒꯗ꯭ꯔꯥ ꯍꯥꯏꯔꯒꯗꯤ ꯂꯩꯔꯣꯏꯀꯣ꯫ ꯑꯩꯅ ꯉꯁꯤꯁꯦ ꯂꯣꯡ ꯇꯥꯔꯝꯗ ꯇꯥꯇꯥ ꯄꯋꯥꯔꯁꯤ ꯂꯩꯔꯦ ꯈꯜꯂꯁꯤ꯫ ꯍꯥꯏꯔꯤꯕ ꯇꯥꯇꯥ ꯄꯋꯥꯔꯁꯤ ꯉꯁꯤꯗꯤ ꯄꯣꯖꯤꯁꯟꯗ ꯂꯩꯒꯅꯦꯕ꯫ ꯄꯣꯖꯤꯁꯟꯗ ꯂꯩꯒꯅꯤ꯫ ꯄꯣꯖꯤꯁꯟꯗ ꯂꯩꯕꯗꯒꯤꯗꯤ ꯑꯩꯅ ꯄꯣꯖꯤꯁꯟꯗꯒꯤ ꯃꯥꯁꯦ ꯁꯨꯝ ꯊꯅꯝꯃꯕ ꯃꯇꯨꯡꯗ ꯍꯌꯦꯡꯗꯤ, ꯅꯦꯛꯁ ꯗꯦꯗꯗꯤ ꯃꯥꯁꯦ ꯄꯣꯖꯤꯁꯟꯗ ꯂꯩꯔꯝꯃꯔꯣꯏ꯫ ꯀꯗꯥꯏꯗ ꯆꯠꯈ꯭ꯔꯅꯤ? ꯍꯣꯜꯗꯤꯡꯗ ꯆꯪꯈꯤꯅꯦꯕ ꯀꯣ꯫ ꯑꯣꯀꯦ, ꯅꯦꯛꯁ ꯗꯦꯗꯒꯤ꯫ ꯑꯗꯣ ꯉꯁꯥꯏꯒꯤ ꯅꯦꯛꯁ ꯗꯦꯗ ꯑꯩꯅ ꯑꯁꯤꯒꯤ ꯂꯣꯡ ꯇꯥꯔꯝꯗ ꯂꯧꯕ ꯅꯠꯇꯕ, ꯑꯩꯈꯣꯏꯒꯤ ꯍꯌꯦꯡ ꯑꯩꯈꯣꯏ ꯗꯦꯔꯤꯚꯦꯇꯤꯞ ꯃꯥꯔꯀꯦꯠꯇꯁꯨ ꯑꯩꯈꯣꯏꯅ ꯃꯥꯒꯤ ꯑꯩꯈꯣꯏꯒꯤ ꯀꯣꯟꯇ꯭ꯔꯦꯛ ꯇꯥꯏꯝꯗꯨꯕꯨ ꯂꯧꯔꯒ ꯊꯝꯕ ꯃꯇꯝꯗ ꯀꯣ, ꯐꯥꯔꯁ ꯗꯦꯁꯦ ꯑꯩ ꯂꯧꯔꯦ, ꯄꯣꯖꯤꯁꯟꯗ ꯂꯥꯛꯑꯦ, ꯅꯦꯛꯁ ꯗꯦꯗ ꯍꯣꯜꯗꯤꯡꯗ ꯆꯪꯒꯗ꯭ꯔꯥ ꯍꯥꯏꯔꯒꯗꯤ ꯆꯪꯉꯣꯏꯀꯣ꯫ ꯅꯦꯛꯁ ꯗꯦꯗꯁꯨ ꯄꯣꯖꯤꯁꯟꯗ ꯑꯗꯨꯝ ꯂꯩꯒꯅꯤ ꯀꯣ꯫ ꯍꯥꯏꯗꯤ ꯗꯦꯔꯤꯚꯦꯇꯤꯞ ꯃꯥꯔꯀꯦꯠꯇ ꯑꯩꯈꯣꯏꯅ ꯇ꯭ꯔꯦꯗ ꯇꯧꯔꯀꯥꯟꯗ ꯑꯣꯞꯁꯟ ꯅꯠꯇ꯭ꯔꯒ ꯐ꯭ꯌꯨꯆꯔ ꯂꯧꯕꯁꯦ ꯄꯣꯖꯤꯁꯟꯁꯤꯗ ꯁꯨꯝ ꯂꯩꯒꯅꯤꯕ꯫ ꯑꯩꯅ MISꯇ ꯇ꯭ꯔꯦꯗ ꯇꯧꯕꯗꯨꯁꯨ ꯄꯣꯖꯤꯁꯟꯗ ꯂꯩꯒꯅꯤ꯫ ꯑꯩꯅ ꯂꯣꯡ ꯇꯥꯔꯝꯗ ꯇ꯭ꯔꯦꯗ ꯇꯧꯕꯗꯣ ꯐꯥꯔꯁ ꯗꯦꯗ ꯄꯣꯖꯤꯁꯟꯗ ꯂꯩꯒꯅꯤ, ꯁꯦꯀꯦꯟ ꯗꯦꯗꯒꯤ ꯍꯣꯜꯗꯤꯡꯗ ꯆꯪꯈꯤꯅꯤꯀꯣ꯫ ꯍꯣꯜꯗꯤꯡꯁꯤꯗꯤ ꯑꯩꯈꯣꯏ ꯗꯤꯃꯦꯠ ꯑꯦꯀꯥꯎꯟꯅꯤ ꯀꯣ꯫ ꯑꯩꯈꯣꯏꯅ ꯗꯤꯃꯦꯠ ꯑꯦꯀꯥꯎꯟ ꯍꯥꯏꯗꯣ ꯁꯤ ꯍꯣꯜꯗꯤꯡꯁꯤꯅꯤ ꯍꯥꯏꯕ ꯑꯗꯨꯝ ꯌꯥꯔꯦꯀꯣ꯫ ꯍꯥꯏꯗꯤ ꯑꯩꯅ ꯁꯤꯗ ꯇꯥꯇꯥ ꯄꯋꯥꯔꯒꯤ ꯁꯤꯌꯥꯔ 10 ꯂꯧꯔꯒ ꯊꯝꯃꯛꯏꯁꯦ 127 ꯄꯤꯔꯤꯉꯩꯗ ꯂꯧꯔꯛꯄꯅꯤ, ꯍꯧꯖꯤꯛ 289 ꯌꯧꯁꯤꯜꯂꯛꯑꯦ ꯀꯣ꯫ ꯁꯤ ꯑꯩꯒꯤ ꯄ꯭ꯔꯣꯄꯔꯇꯤꯅꯤ꯫ ꯑꯩꯅ ꯌꯣꯟꯅꯤꯡꯕ ꯃꯇꯝꯗ ꯌꯣꯟꯕ ꯌꯥꯏ, ꯑꯩꯅ ꯊꯝꯅꯤꯡꯕ ꯃꯇꯝꯐꯥꯎ ꯊꯝꯕ ꯌꯥꯏ ꯀꯣ꯫ ꯀꯅꯥꯝꯇꯅ ꯁꯤꯗ ꯍꯥꯏꯗꯤ ꯃꯥꯡꯍꯟꯕꯒꯤ ꯈꯣꯠꯍꯟꯕꯒꯤ ꯀꯩꯝꯇ ꯀꯩꯅꯣ ꯂꯩꯇꯦꯕ꯫ ꯌꯥꯔꯦꯀꯣ ꯃꯌꯥꯝ? ꯑꯗꯨꯅ ꯑꯩꯈꯣꯏꯅ ꯇ꯭ꯔꯦꯠꯁꯦ ꯍꯧꯖꯤꯛ ꯐꯥꯎꯗ ꯑꯩꯈꯣꯏꯅ ꯌꯦꯡꯉꯛꯏꯁꯤꯡꯁꯤꯒꯤ ꯃꯇꯨꯡ ꯏꯟꯅ, ꯑꯗꯨꯒ ꯑꯇꯣꯞꯄ ꯈꯔ ꯑꯃꯁꯨ ꯑꯩꯅ ꯃꯌꯥꯝꯗ ꯍꯥꯏꯅꯤꯡꯉꯤꯁꯦ, ꯍꯧꯖꯤꯛ ꯍꯧꯖꯤꯛꯀꯤꯗꯤ ꯑꯩꯈꯣꯏꯅ ꯇ꯭ꯔꯦꯠ ꯇꯧꯕ ꯃꯇꯝꯗ ꯑꯣꯞꯁꯟꯗ, ꯐ꯭ꯌꯨꯆꯔꯗ ꯆꯪꯁꯤꯟꯕꯤꯔꯨꯒꯤꯅꯨ꯫ ꯔꯤꯛꯁ ꯌꯥꯝ ꯆꯥꯎꯋꯦ ꯗꯦꯔꯤꯚꯦꯇꯤꯚ ꯃꯥꯔꯀꯦꯠꯀꯣ꯫ ꯑꯣꯞꯁꯟꯗ ꯑꯩꯈꯣꯏꯅ ꯂꯥꯈ 2 ꯇꯥꯟꯕꯁꯦ ꯉꯥꯏꯍꯥꯛ ꯈꯛꯇꯅꯤ, ꯂꯥꯈ 2 ꯃꯥꯡꯕꯁꯨ ꯉꯥꯏꯍꯥꯛ ꯈꯛꯇꯅꯤ, ꯁꯦꯀꯦꯟ ꯐꯥꯍꯧꯗꯕ ꯅꯠꯇꯦꯕ꯫ ꯃꯤꯀꯨꯞ ꯑꯃꯗ ꯀꯣ, 1 ꯃꯤꯂꯤ ꯁꯦꯀꯦꯟꯗ ꯂꯥꯈ 1, 2, 3, 4, 5, ꯂꯥꯈ 10 ꯃꯥꯡꯈꯤꯕꯁꯨ ꯌꯥꯏꯕ ꯑꯣꯞꯁꯟꯗꯗꯤꯀꯣ꯫ ꯑꯗꯨꯅ ꯃꯌꯥꯝꯗ ꯑꯩꯅ ꯉꯁꯤꯁꯨ ꯑꯃꯨꯛ ꯍꯥꯏꯅꯤꯡꯉꯤꯁꯦ ꯀꯣ, ꯂꯣꯏꯁꯤꯜꯂꯛꯄꯁꯤꯗ, ꯇ꯭ꯔꯦꯠ ꯇꯧꯁꯤ, ꯇ꯭ꯔꯦꯠ ꯇꯧꯃꯤꯟꯅꯁꯤ, ꯄꯩꯁꯥ ꯇꯥꯟꯃꯤꯟꯅꯁꯤ, ꯇꯧꯕꯇꯕꯨ ꯑꯣꯞꯁꯟꯁꯦ ꯌꯥꯔꯤꯈꯩ ꯄꯥꯏꯕꯤꯒꯅꯨ ꯀꯣ꯫ ꯑꯩꯈꯣꯏ ꯁꯤꯁꯤꯗ ꯁꯦ ꯑꯩꯈꯣꯏ ꯇꯥꯇꯥ ꯄꯥꯋꯔ ꯁꯨꯃꯥꯏꯅ ꯑꯩꯈꯣꯏ ꯏꯁꯇꯣꯛꯁꯤꯡꯁꯦ ꯁꯤꯗ ꯂꯣꯡ ꯇꯥꯔꯝꯗ ꯂꯧꯔꯒ ꯁ꯭ꯋꯤꯡ ꯇ꯭ꯔꯦꯠ ꯇꯧꯕꯗꯨꯅ ꯍꯦꯟꯅ ꯕꯦꯁ ꯑꯣꯏꯌꯦꯕ ꯀꯣ꯫ ꯉꯁꯤ ꯑꯩꯅ ꯇꯥꯇꯥ ꯄꯥꯋꯔꯗ ꯂꯧꯔꯦ ꯈꯜꯂꯁꯤ, ꯉꯁꯤ ꯑꯩ ꯄ꯭ꯔꯣꯐꯤꯠ ꯂꯥꯛꯇ꯭ꯔꯁꯨ ꯍꯌꯦꯡꯗꯤ ꯑꯗꯨꯝ ꯊꯝꯕ ꯌꯥꯏ, ꯍꯌꯦꯡꯁꯨ ꯂꯥꯛꯇ꯭ꯔꯦ ꯈꯜꯂꯁꯤ, ꯍꯪꯆꯤꯠꯁꯨ ꯑꯗꯨꯝ ꯊꯝꯕ ꯌꯥꯏꯀꯣ꯫ ꯍꯪꯆꯤꯠꯁꯨ ꯂꯥꯛꯇ꯭ꯔꯦ ꯈꯜꯂꯁꯤ, ꯑꯗꯨꯝ ꯊꯝꯕ ꯌꯥꯏ꯫ ꯄ꯭ꯔꯣꯐꯤꯠ ꯂꯥꯛꯇ꯭ꯔꯦꯕ ꯑꯩ ꯊꯝꯕ ꯌꯥꯏ꯫ ꯇꯧꯕꯇꯕꯨ ꯑꯩꯅ ꯂꯧꯗꯣꯔꯤꯕ ꯀꯝꯄꯅꯤꯁꯦ ꯑꯩ ꯃꯥꯒꯤ ꯃꯔꯝꯗ ꯈꯔ ꯃꯈꯩ ꯈꯪꯕ ꯃꯊꯧ ꯇꯥꯏ ꯀꯣ꯫ ꯃꯥ ꯍꯥꯏꯗꯤ ꯐꯟꯗꯥꯃꯦꯟꯇꯦꯜ ꯈꯤꯇꯪ ꯏꯁꯇ꯭ꯔꯣꯡ ꯑꯣꯏꯕ ꯗꯔꯀꯥꯔ ꯑꯣꯏ꯫ ꯍꯥꯏꯔꯤꯕ ꯀꯝꯄꯅꯤꯁꯤꯒꯤ ꯃꯔꯝꯗ ꯑꯩꯈꯣꯏꯅ ꯐꯟꯗꯥꯃꯦꯟꯇꯦꯜ ꯑꯦꯅꯥꯂꯥꯏꯁꯤꯁ ꯀꯣ, ꯑꯩꯈꯣꯏꯅ ꯀꯃꯥꯏꯅ ꯃꯥꯏ ꯃꯔꯝꯗ ꯀꯃꯥꯏꯅ ꯅꯩꯅꯗꯣꯏꯅꯣ ꯈꯣꯠꯇꯣꯏꯅꯣ ꯍꯥꯏꯕ ꯃꯌꯥꯝ ꯑꯃꯁꯨ ꯑꯩꯈꯣꯏ ꯇꯝꯃꯛꯈꯤꯅꯤ ꯃꯊꯪ ꯃꯊꯪ ꯀꯣ꯫ ꯑꯗꯨꯒ ꯁꯤ ꯈꯛꯇ ꯅꯠꯇꯦ, ꯑꯩꯈꯣꯏꯅ ꯍꯌꯦꯡꯗꯤ ꯑꯩꯈꯣꯏꯒꯤ ꯁꯤꯒꯤ limit order, market order, difference between stop loss and stop loss aim ꯀꯣ, ꯅꯦꯛꯁꯀꯤ ꯚꯤꯗꯤꯑꯣꯗ ꯁꯤ ꯌꯦꯡꯃꯤꯟꯅꯁꯤ꯫ ꯑꯗꯨꯗꯤ ꯑꯩꯈꯣꯏ ꯑꯦꯛꯖꯤꯠ ꯀꯣ ꯑꯦꯟ ꯑꯦꯟꯇ꯭ꯔꯤ ꯀꯣ, using target and stop loss꯫ Stop loss ꯁꯤꯖꯤꯟꯅꯔꯒ ꯑꯩꯈꯣꯏ ꯕꯥꯏ ꯇꯧꯕ ꯌꯥꯏ, ꯅꯠꯇ꯭ꯔꯒ ꯑꯩꯈꯣꯏ ꯍꯥꯏꯗꯤ ꯑꯦꯟꯇ꯭ꯔꯤ ꯂꯧꯕ ꯌꯥꯏ, ꯅꯠꯇ꯭ꯔꯒ ꯑꯦꯛꯖꯤꯠ ꯇꯧꯕꯁꯨ ꯌꯥꯏꯑꯕ꯫ ꯕꯥꯏ ꯇꯧꯕꯁꯨ ꯌꯥꯏ, ꯁꯦꯜ ꯇꯧꯕꯁꯨ ꯌꯥꯏ, ꯁ꯭ꯇꯣꯞ ꯂꯣꯁ ꯁꯤꯖꯤꯟꯅꯔꯒ꯫ ꯇꯥꯔꯒꯦꯠꯇꯁꯨ ꯑꯩꯈꯣꯏꯅ ꯕꯥꯏ ꯇꯧꯕꯁꯨ ꯌꯥꯏ, ꯁꯦꯜ ꯇꯧꯕꯁꯨ ꯌꯥꯏꯀꯣ꯫ ꯑꯗꯨꯒ GTTꯗ ꯑꯩꯈꯣꯏ ꯁ꯭ꯇꯣꯞ ꯂꯣꯁ ꯀꯃꯥꯏꯅ ꯊꯝꯗꯣꯏꯅꯣ, GTTꯗ ꯑꯩꯈꯣꯏ ꯇꯥꯔꯒꯦꯠꯁꯤ ꯀꯃꯥꯏꯅ ꯊꯝꯗꯣꯏꯅꯣ ꯍꯥꯏꯁꯦ, ꯁꯤꯁꯤꯅ ꯑꯩꯈꯣꯏ ꯅꯦꯛꯁ ꯚꯤꯗꯤꯑꯣꯗ ꯌꯦꯡꯃꯤꯟꯅꯔꯁꯤ ꯀꯣ꯫ ꯑꯗꯣ ꯉꯁꯤꯒꯤꯗꯤ ꯁꯤꯒꯤ ꯚꯤꯗꯤꯑꯣꯁꯤꯒꯤꯗꯤ ꯁ꯭ꯋꯥꯏꯗ ꯁꯨꯝ ꯂꯣꯏꯁꯤꯜꯂꯒꯦ ꯃꯌꯥꯝ꯫ ꯀꯅꯥꯒꯨꯝꯕ ꯖꯦꯔꯣꯗꯥ ꯑꯦꯀꯥꯎꯟ ꯂꯩꯇꯕꯁꯤꯡꯅ ꯀꯣ, ꯑꯩꯈꯣꯏ ꯃꯇꯦꯡ ꯄꯥꯡꯕꯤꯕ ꯑꯣꯏꯅ ꯑꯩꯈꯣꯏꯒꯤ ꯁꯤꯒꯤ ꯗꯤꯁꯀ꯭ꯔꯤꯞꯁꯟꯗ ꯑꯩꯒꯤ ꯖꯦꯔꯣꯙꯥ ꯄꯥꯔꯠꯅꯔꯒꯤ ꯂꯤꯡꯛ ꯄꯤꯖꯔꯤꯕꯅꯤꯀꯣ꯫ ꯁꯤꯗ ꯀ꯭ꯂꯤꯛ ꯇꯧꯔꯒ ꯖꯦꯔꯣꯙꯥ ꯑꯦꯀꯥꯎꯟ ꯍꯥꯡꯕꯤꯌꯨ꯫ Thank you.